ꯈꯨꯔꯨꯝꯖꯔꯤ꯫ ꯑꯥꯏꯁꯀꯣꯞ ꯃꯤꯗꯤꯌꯥꯒꯤ ꯇꯣꯛ ꯁꯣ ꯄ꯭ꯔꯣꯒ꯭ꯔꯥꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯉꯁꯤ Health Services Manipur, State Health Society, National Health Mission ꯃꯅꯤꯄꯨꯔꯒꯤ ꯁ꯭ꯄꯣꯟꯁꯔꯁꯤꯞ ꯃꯈꯥꯗ ꯄꯨꯖꯔꯛꯂꯤꯕ topic Mental Ailments and Its Symptoms, ꯄꯨꯛꯅꯤꯡ ꯋꯥꯈꯜꯒꯤ ꯂꯥꯏꯅꯥ ꯂꯥꯏꯑꯣꯡꯁꯤꯡ ꯍꯥꯏꯕꯁꯤꯗ ꯈꯟꯅ ꯅꯩꯅꯕꯒꯤꯗꯃꯛꯇ ꯍꯧꯖꯤꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ ꯗꯣꯛꯇꯔ ꯃꯣꯍꯝꯃꯗ ꯑꯕꯗꯨꯜ ꯁꯕꯤꯔ, District Nodal Officer, MD Psychiatry, District Mental Health Program, Imphal East꯫ ꯑꯍꯥꯟꯕꯗ ꯗꯣꯛꯇꯔꯕꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯑꯩꯈꯣꯏꯒꯤ ꯄꯨꯛꯅꯤꯡ ꯋꯥꯈꯜꯒꯤ ꯂꯥꯏꯅꯥ ꯂꯥꯏꯑꯣꯡꯁꯤꯡ ꯑꯁꯤ ꯃꯇꯧ ꯀꯔꯝꯅ ꯑꯣꯏꯔꯛꯄꯅꯣ, ꯃꯁꯤ ꯀꯔꯤꯅꯣ ꯍꯥꯏꯕꯁꯦ ꯑꯍꯥꯟꯕꯗ ꯗꯣꯛꯇꯔꯅ ꯑꯝꯇꯪ ꯃꯤꯌꯥꯝꯗ ꯊꯝꯕꯤꯌꯨ꯫ ꯃꯁꯤꯒꯤ ꯂꯥꯏꯅꯥ ꯂꯥꯏꯑꯣꯡꯁꯤꯡꯁꯤ ꯃꯈꯜ ꯃꯈꯜꯅꯦ ꯍꯥꯏꯇꯥꯔꯦ꯫ ꯑꯩꯈꯣꯏꯒꯤ ꯈꯔ ꯀꯣꯃꯟ ꯑꯣꯏꯅ ꯐꯪꯕ ꯈꯔ ꯑꯃꯒ, ꯈꯔ ꯁꯤꯚꯤꯌꯔꯂꯤ, ꯈꯔ ꯍꯦꯟꯅ ꯈꯤꯇꯪ ꯂꯦꯁ ꯀꯣꯃꯟ ꯑꯣꯏꯕ, ꯇꯧꯕꯇꯕꯨ ꯌꯥꯝꯅ ꯁꯤꯚꯤꯌꯔ ꯑꯣꯏꯕ ꯁꯤꯝꯇꯝꯁꯀ ꯀꯣꯟꯅꯅ ꯐꯪꯕ, ꯑꯗꯨꯃꯥꯏꯅ ꯈꯔ ꯈꯥꯏꯗꯣꯛꯏ꯫ ꯑꯗꯨꯅ ꯃꯥꯒꯤ ꯗꯤꯕꯤꯖꯟ ꯍꯥꯏꯇꯥꯔꯦ, ꯀ꯭ꯂꯥꯁꯤꯐꯤꯀꯦꯁꯟ ꯑꯅ ꯍꯥꯏꯇꯥꯔꯒꯗꯤ ꯑꯩꯈꯣꯏꯅ ꯀꯣꯃꯟ ꯃꯦꯟꯇꯦꯜ ꯗꯤꯁꯑꯣꯔꯗꯔ ꯍꯥꯏꯕ ꯑꯃ, ꯑꯗꯒꯤ ꯁꯤꯚꯤꯌꯔ ꯃꯦꯟꯇꯦꯜ ꯗꯤꯁꯑꯣꯔꯗꯔ ꯍꯥꯏꯕ ꯑꯃ, ꯑꯗꯒꯤ ꯁꯕꯁꯇꯦꯟꯁ ꯌꯨꯁ ꯗꯤꯁꯑꯣꯔꯗꯔꯁ ꯍꯥꯏꯕ ꯑꯃ꯫ ꯀꯣꯃꯟ ꯃꯦꯟꯇꯦꯜ ꯗꯤꯁꯑꯣꯔꯗꯔꯁꯤꯡꯗ ꯃꯌꯥꯝꯅ ꯌꯥꯝ ꯇꯣꯏꯅꯁꯨ ꯄꯟꯅꯔꯝꯒꯅꯤ, ꯑꯩꯈꯣꯏꯒꯤ ꯑꯦꯡꯖꯥꯏꯇꯤ, ꯗꯤꯄ꯭ꯔꯦꯁꯟ, ꯁꯨꯃꯥꯏꯅ ꯍꯥꯏꯔꯤꯕ ꯂꯥꯏꯅꯥ ꯂꯥꯏꯑꯣꯡꯁꯤꯡꯁꯤꯅꯤ꯫ ꯑꯗꯨꯒ ꯑꯃꯨꯛ ꯑꯦꯡꯖꯥꯏꯇꯤ, ꯗꯤꯄ꯭ꯔꯦꯁꯟ, ꯑꯗꯒꯤ somatoform disorder or somatic symptom and related disorder ꯍꯥꯏꯅꯁꯨ ꯑꯃꯨꯛ ꯈꯥꯏꯗꯣꯛꯑꯦ꯫ ꯑꯗꯨꯃꯥꯏꯅ ꯃꯥꯒꯤ ꯃꯈꯜ ꯃꯈꯜ ꯈꯔ ꯑꯃ ꯈꯥꯏꯗꯣꯛꯈ꯭ꯔꯦ꯫ ꯑꯗꯒꯤ ꯑꯃꯨꯛ ꯁꯤꯚꯤꯌꯔ ꯃꯦꯟꯇꯦꯜ ꯗꯤꯁꯑꯣꯔꯗꯔꯗ ꯑꯃꯨꯛ ꯂꯥꯛꯀꯗꯣꯏꯁꯤ ꯑꯩꯈꯣꯏꯒꯤ ꯁ꯭ꯀꯤꯖꯣꯐ꯭ꯔꯦꯅꯤꯌꯥ ꯍꯥꯏꯕ ꯑꯃ ꯂꯥꯛꯏ꯫ ꯑꯗꯒꯤ ꯕꯥꯏꯄꯣꯂꯔ ꯑꯦꯐꯦꯛꯇꯤꯚ ꯗꯤꯁꯑꯣꯔꯗꯔ ꯍꯥꯏꯕ ꯑꯃ ꯑꯃꯨꯛ ꯂꯥꯛꯏ꯫ ꯑꯗꯣ ꯃꯁꯤꯒꯤꯁꯤꯁꯨ ꯑꯃꯨꯛ ꯃꯥꯒꯤ ꯄ꯭ꯔꯖꯦꯟꯇꯦꯁꯟ, ꯃꯥꯒꯤ ꯗꯥꯏꯒꯅꯣꯁꯤꯁ, ꯃꯑꯣꯡ ꯃꯑꯣꯡꯁꯦ ꯌꯥꯝ ꯈꯦꯠꯅꯕ ꯍꯥꯏꯇꯥꯔꯦ꯫ ꯁꯕꯁꯇꯦꯟꯁ ꯌꯨꯁꯇꯁꯨ ꯑꯃꯨꯛꯀ ꯉꯁꯥꯏꯒꯤ ꯅꯣꯔꯃꯦꯜꯂꯤ ꯑꯩꯈꯣꯏꯅ ꯍꯤꯗꯥꯛ ꯁꯦ, ꯑꯜꯀꯣꯍꯣꯜ ꯊꯛꯄꯁꯦ ꯑꯩꯈꯣꯏ ꯁꯣꯁꯤꯌꯦꯜꯂꯤ ꯁꯦꯡꯁꯟ ꯇꯧꯋꯤꯗꯅ꯫ ꯍꯣꯏ꯫ ꯁꯣꯁꯤꯌꯦꯜꯂꯤꯗꯤ ꯁꯦꯡꯁꯟ ꯇꯧꯕ, ꯑꯗꯨ ꯑꯣꯏꯔꯒꯁꯨ ꯃꯁꯤ ꯂꯥꯏꯅꯥꯁꯨꯅꯦꯁꯨ ꯑꯃꯨꯛꯁꯨ ꯍꯥꯏꯕ꯫ ꯍꯣꯏ꯫ ꯑꯗꯨ ꯑꯣꯏꯇꯥꯔꯒꯗꯤ ꯑꯗꯨꯒꯤ ꯀꯠ ꯑꯣꯐ ꯂꯥꯏꯟꯗꯨꯅꯦꯕ ꯌꯥꯝ ꯏꯝꯄꯣꯔꯇꯦꯟ ꯑꯣꯏꯔꯤꯁꯦ꯫ ꯃꯥꯅꯦ꯫ ꯆꯃꯝꯅꯕ ꯑꯃ ꯂꯩꯕ꯫ ꯆꯃꯝꯅꯕ, ꯑꯦꯛꯖꯦꯛꯇꯂꯤ꯫ ꯀꯔꯥꯏꯋꯥꯏꯗ ꯀꯠ ꯑꯣꯐ ꯑꯣꯏꯗꯣꯏꯅꯣ ꯍꯥꯏꯕꯁꯤꯅꯦꯕ ꯃꯔꯨ ꯑꯣꯏꯔꯤꯁꯦ꯫ ꯑꯗꯨ ꯑꯣꯏꯇꯥꯔꯒꯗꯤ ꯑꯃꯨꯛ ꯀꯗꯥꯏꯗ ꯂꯥꯛꯀꯦ ꯃꯇꯝꯗ, ꯍꯤꯗꯥꯛ ꯊꯛꯄꯁꯤ, ꯐꯣꯔ ꯑꯦꯛꯖꯥꯝꯄꯜ, ꯄꯦꯁꯦꯟ ꯑꯅꯤꯈꯛ, ꯃꯤ ꯑꯅꯤꯈꯛ ꯂꯩꯔꯦ, A, B ꯍꯥꯏꯕ ꯑꯃ ꯂꯩꯔꯦ꯫ Aꯁꯤꯅ ꯅꯣꯡꯃꯒꯤ ꯃꯥꯒꯤ ꯂꯨꯍꯣꯡ ꯈꯣꯡꯗꯣꯡꯕ ꯑꯃ ꯍꯤꯗꯥꯛ ꯊꯛꯎꯔꯦ, ꯍꯜꯂꯛꯑꯦ, ꯍꯜꯂꯛꯑꯒ ꯃꯥꯁꯦ ꯃꯥꯒꯤ ꯆꯥꯐꯝ ꯊꯣꯛꯄꯗꯨꯃ ꯆꯥꯔꯦ, ꯇꯨꯝꯈ꯭ꯔꯦ, ꯇꯨꯝꯈ꯭ꯔꯒ ꯅꯣꯡꯉꯥꯜꯂꯒ ꯃꯥꯒꯤ ꯊꯕꯛ ꯆꯠꯆꯈ꯭ꯔꯦ꯫ ꯍꯣꯏ꯫ ꯑꯗꯨꯃ꯫ Bꯁꯤꯅ ꯀꯃꯥꯏꯅ ꯇꯧꯒꯦꯗ, ꯍꯤꯗꯥꯛꯁꯦ ꯊꯛꯎꯔꯦ, ꯊꯛꯄꯁꯦ ꯈꯤꯇꯪ ꯍꯦꯟꯖꯟꯅ ꯊꯛꯎꯔꯦ, ꯃꯌꯨꯝ ꯍꯜꯂꯛꯄ ꯃꯇꯝꯗ ꯑꯦꯛꯁꯤꯗꯦꯟ ꯊꯣꯛꯑꯦ꯫ ꯃꯥꯅꯦ꯫ ꯑꯦꯛꯁꯤꯗꯦꯟ ꯊꯣꯛꯄꯗꯒꯤ ꯌꯨꯝꯗ ꯍꯜꯂꯛꯑꯦ, ꯌꯨꯝꯗ ꯑꯃꯨꯛ ꯈꯤꯇꯪ ꯅꯨꯡꯉꯥꯏꯅꯗꯕ, ꯅꯤꯡꯉꯥꯏ ꯁꯪꯗꯥꯅꯕ ꯈꯔ ꯇꯧꯔꯦ꯫ ꯍꯣꯏ꯫ ꯑꯗꯩ ꯅꯨꯡꯗꯥꯡꯁꯨ ꯐꯖꯅ ꯇꯨꯝꯕ ꯌꯥꯗ꯭ꯔꯦ, ꯅꯣꯡꯉꯥꯜꯂ ꯊꯕꯛ ꯀꯥꯗ꯭ꯔꯦ꯫ ꯈꯦꯠꯅꯕ ꯑꯅꯤꯁꯦ꯫ ꯃꯈꯜꯁꯦ꯫ ꯃꯈꯜꯁꯦ꯫ ꯑꯗꯨꯗ ꯉꯁꯥꯏꯒꯤ ꯗꯤꯁꯇ꯭ꯔꯦꯁ ꯑꯦꯟ ꯗꯤꯁꯐꯪꯁꯟ ꯍꯥꯏꯕꯁꯤꯅꯦꯕ ꯌꯥꯝ ꯏꯝꯄꯣꯔꯇꯦꯟ ꯑꯣꯏꯔꯤꯁꯦ꯫ ꯍꯣꯏ꯫ ꯑꯗꯨꯅ ꯑꯦꯅꯤ ꯂꯥꯏꯅꯥꯗ ꯉꯁꯥꯏꯒꯤ ꯗꯤꯁꯇ꯭ꯔꯦꯁꯐꯨꯜ ꯑꯣꯏꯔꯕ ꯌꯥꯝꯅ, ꯑꯗꯨꯒ ꯃꯥꯒꯤ ꯄ꯭ꯔꯗꯛꯇꯤꯚꯤꯇꯤ, ꯃꯥꯒꯤ ꯅꯣꯡꯃꯒꯤ ꯃꯊꯧꯗ, ꯁꯦ, ꯊꯕꯛ ꯇꯧꯕ ꯑꯣꯏꯅ ꯅꯠꯇ꯭ꯔꯒ ꯍꯁꯕꯦꯟ ꯑꯣꯏꯅ ꯅꯠꯇ꯭ꯔꯒ ꯃꯆꯥ ꯑꯣꯏꯅ ꯃꯥꯒꯤ ꯄ꯭ꯔꯗꯛꯇꯤꯚꯤꯇꯤ ꯉꯝꯃꯛꯇ꯭ꯔꯀꯥꯟꯗ ꯍꯣꯏ꯫ ꯑꯩꯈꯣꯏꯅ ꯑꯗꯨꯗꯅꯦ ꯑꯩꯈꯣꯏꯅ ꯁꯕꯁꯇꯦꯟꯁ ꯌꯨꯁ ꯗꯤꯁꯑꯣꯔꯗꯔꯁ ꯑꯅ ꯍꯥꯏꯅ ꯑꯃꯨꯛ ꯂꯥꯛꯀꯗꯣꯏꯁꯦ꯫ ꯍꯣꯏ꯫ ꯁꯕꯁꯇꯦꯟꯁ ꯌꯨꯁꯇꯁꯨ ꯑꯃꯨꯛ ꯁꯕꯁꯇꯦꯟꯁꯇꯨꯒꯤ ꯃꯈꯥ ꯏꯟꯅ ꯂꯣꯏ ꯂꯩꯈ꯭ꯔꯦ꯫ ꯉꯁꯥꯏꯒꯤ ꯑꯜꯀꯣꯍꯣꯜ ꯌꯨꯁ ꯗꯤꯁꯑꯣꯔꯗꯔ ꯍꯥꯏꯕ ꯑꯃ ꯂꯩꯈ꯭ꯔꯅꯤ, ꯑꯗꯒꯤ ꯑꯣꯄꯤꯌꯣꯏꯗ ꯌꯨꯁ ꯗꯤꯁꯑꯣꯔꯗꯔ ꯍꯥꯏꯕ ꯑꯃ ꯑꯃꯨꯛ ꯆꯠꯈ꯭ꯔꯅꯤ꯫ ꯃꯈꯜ ꯃꯈꯜꯁꯤꯡꯁꯦ꯫ ꯃꯈꯜ ꯃꯈꯜ, ꯍꯥꯏꯗꯤ ꯏꯟꯍꯦꯂꯦꯟꯠꯀꯤ ꯑꯃꯨꯛ ꯆꯠꯈ꯭ꯔꯅꯤ, ꯍꯣꯏ꯫ ꯑꯗꯒꯤ ꯑꯃꯨꯛ ꯀꯦꯅꯕꯤꯁ ꯔꯣꯝꯗ ꯑꯃꯨꯛ ꯆꯠꯈ꯭ꯔꯅꯤ꯫ ꯑꯗꯨꯅ ꯑꯃꯨꯛ ꯃꯌꯥꯝ ꯑꯃ ꯂꯩꯈ꯭ꯔꯦ꯫ ꯃꯥꯒꯤ ꯀꯠ ꯑꯣꯐ ꯂꯥꯏꯟꯗꯨꯅꯦ ꯌꯥꯝꯅ ꯍꯧꯖꯤꯛ ꯍꯧꯖꯤꯛꯇ, ꯑꯗꯨꯒ ꯗꯤꯁꯇ꯭ꯔꯦꯁ ꯑꯦꯟ ꯗꯤꯁꯐꯪꯁꯟꯗꯨꯗ ꯑꯩꯈꯣꯏꯅ ꯈꯤꯇꯪ ꯐꯣꯀꯁ ꯇꯧ ꯇꯥꯔꯦ ꯑꯗꯨꯒꯤ ꯃꯇꯥꯡꯗꯨꯃ꯫ ꯍꯣꯏ꯫ ꯑꯗꯒꯤ ꯑꯃꯨꯛ ꯀꯃꯥꯏꯅ ꯍꯧꯔꯛꯏꯅꯣꯁꯦ ꯑꯃꯨꯛ ꯑꯩ ꯈꯤꯇꯪ ꯖꯝꯕꯜꯗꯤ ꯇꯧꯔꯅꯤ, ꯑꯗꯨ ꯑꯣꯏꯇꯥꯔꯒꯁꯨ ꯌꯥꯏ, ꯑꯩ ꯑꯃꯨꯛ ꯍꯥꯏꯕꯤꯌꯨ ꯑꯗꯨꯝ꯫ ꯍꯥꯏꯖꯔꯛꯀꯦ꯫ ꯀꯃꯥꯏꯅ ꯍꯧꯔꯛꯏꯅꯣ ꯍꯥꯏꯕꯁꯤꯗ ꯑꯃꯨꯛ ꯑꯩꯈꯣꯏꯅ, ꯁꯦ, ꯐꯣꯔ ꯑꯦꯛꯖꯥꯝꯄꯜ, ꯗꯥꯏꯕꯤꯇꯤꯁꯁꯦ ꯀꯃꯥꯏꯅ ꯅꯥꯔꯤꯅꯣ ꯍꯥꯏ ꯇꯥꯔꯒꯗꯤ, ꯗꯥꯏꯕꯤꯇꯤꯁꯁꯦ ꯑꯩꯈꯣꯏꯅ ꯄꯦꯟꯀ꯭ꯔꯤꯌꯥꯁ ꯀꯧꯕ ꯑꯣꯔꯒꯥꯟ ꯑꯃ ꯂꯩ꯫ ꯍꯣꯏ꯫ ꯄꯦꯟꯀ꯭ꯔꯤꯌꯥꯁꯁꯤꯅ ꯏꯟꯁꯨꯂꯤꯟ ꯄꯨꯊꯣꯛꯄ ꯉꯝꯃꯛꯇꯕ, ꯌꯥꯝ ꯁꯝꯅ ꯍꯥꯏꯔꯒꯦꯀꯣ꯫ ꯃꯥꯅꯦ꯫ ꯏꯟꯁꯨꯂꯤꯟ ꯄꯨꯊꯣꯛꯄ ꯉꯝꯃꯛꯇꯕꯗꯒꯤ ꯑꯩꯈꯣꯏꯒꯤ ꯕ꯭ꯂꯗꯇ ꯒ꯭ꯂꯨꯀꯣꯁ ꯋꯥꯡꯈꯠꯂꯛꯑꯦꯅ꯫ ꯁꯤꯅꯦꯕ ꯃꯥꯒꯤ ꯍꯣꯏ꯫ ꯃꯦꯀꯥꯅꯤꯖꯝ ꯌꯥꯝ ꯆꯝꯅ ꯍꯥꯏꯔꯕꯗ꯫ ꯍꯣꯏ꯫ ꯑꯗꯨꯕꯨ ꯑꯩꯈꯣꯏ ꯄꯨꯛꯅꯤꯡ ꯋꯥꯈꯜ ꯂꯥꯏꯅꯥ ꯂꯥꯏꯑꯣꯡꯁꯤꯡꯁꯤꯗꯤ ꯑꯃꯨꯛ ꯀꯃꯥꯏꯅ ꯈꯥꯏꯗꯣꯛꯀꯦꯗ, ꯑꯩꯈꯣꯏꯒꯤ ꯕꯥꯏꯑꯣꯁꯥꯏꯀꯣꯁꯣꯁꯤꯌꯦꯜ ꯃꯣꯗꯦꯜ ꯍꯥꯏ, ꯃꯥꯏ ꯍꯧꯔꯛꯐꯝꯁꯦ꯫ ꯕꯥꯏꯑꯣꯂꯣꯖꯤꯀꯦꯜ ꯍꯥꯏꯔꯤꯕ ꯍꯧꯖꯤꯛꯀꯤ ꯗꯥꯏꯕꯤꯇꯤꯁ ꯕꯥꯏꯑꯣꯂꯣꯖꯤꯀꯦꯜ ꯀꯣꯁ ꯑꯃ ꯂꯩꯖꯔꯦꯅ꯫ ꯑꯩꯈꯣꯏꯒꯤ ꯁꯥꯏꯀꯥꯇ꯭ꯔꯤꯛ ꯏꯜꯅꯦꯁ ꯑꯣꯔ ꯄꯨꯛꯅꯤꯡ ꯋꯥꯈꯜ ꯃꯦꯟꯇꯦꯜ ꯑꯦꯜꯃꯦꯟꯁ ꯍꯥꯏꯇꯥꯔꯦ, ꯁꯤꯗꯗꯤ ꯑꯩꯈꯣꯏꯒꯤ ꯕꯥꯏꯑꯣꯁꯥꯏꯀꯣꯁꯣꯁꯤꯌꯦꯜ ꯃꯣꯗꯦꯜ, ꯍꯥꯏꯗꯤ ꯕꯥꯏꯑꯣꯂꯣꯖꯤꯀꯦꯜ ꯍꯥꯏꯇꯥꯔꯦ꯫ ꯕꯥꯏꯑꯣꯂꯣꯖꯤꯀꯦꯜ ꯍꯥꯏꯕꯗꯤ ꯀꯩꯅꯣ ꯍꯥꯏꯕ ꯃꯇꯝꯗ, ꯉꯁꯥꯏꯒꯤ ꯃꯥꯒꯤ ꯕ꯭ꯔꯦꯟꯁꯤꯗ, ꯕ꯭ꯔꯦꯟꯒꯤ ꯃꯅꯨꯡꯗ ꯅ꯭ꯌꯨꯔꯣꯇ꯭ꯔꯥꯟꯁꯃꯤꯇꯔꯁ ꯃꯌꯥꯝ ꯂꯩ꯫ ꯁꯦꯔꯣꯇꯣꯅꯤꯟ ꯂꯩ, ꯑꯗꯒꯤ ꯗꯣꯄꯥꯃꯤꯟ ꯂꯩꯔꯤ, ꯑꯗꯒꯤ ꯑꯩꯈꯣꯏꯒꯤ ꯑꯦꯁꯤꯇꯥꯏꯜꯀꯣꯂꯤꯟ ꯂꯩꯔꯤ꯫ ꯃꯣꯏꯁꯤꯡꯁꯤꯒꯤ ꯑꯩꯈꯣꯏꯒꯤ ꯑꯅꯦꯝ ꯑꯋꯥꯡꯅ ꯕ꯭ꯔꯦꯟꯁꯤꯗ, ꯁ꯭ꯄꯦꯁꯤꯐꯤꯛ ꯄꯥꯔꯠ ꯑꯣꯐ the ꯕ꯭ꯔꯦꯟꯒꯤ ꯑꯅꯦꯝ ꯑꯋꯥꯡꯁꯤꯅ ꯁꯥꯟꯅꯕꯅ ꯃꯔꯝ ꯑꯣꯏꯔꯒ ꯄꯨꯛꯅꯤꯡ ꯋꯥꯈꯜꯒꯤ ꯂꯥꯏꯅꯥ ꯂꯥꯏꯑꯣꯡ ꯂꯥꯛꯄ ꯑꯃ꯫ ꯃꯁꯤꯅ ꯑꯩꯈꯣꯏꯅ ꯀꯃꯥꯏꯅ ꯇꯧꯒꯦꯗ, ꯑꯩꯈꯣꯏꯒꯤ ꯐꯦꯃꯤꯂꯤꯌꯦꯜ ꯍꯤꯁꯇ꯭ꯔꯤꯗ ꯌꯥꯝ ꯇꯣꯏꯅ ꯊꯦꯡꯅꯕ, ꯃꯄꯥ ꯅꯥꯕꯗꯒꯤ ꯃꯆꯥꯗ ꯅꯥꯔꯛꯄ꯫ ꯍꯥꯏꯗꯤ ꯑꯗꯨꯃꯥꯏꯅ ꯇꯧꯔꯒ, ꯁꯤ ꯁꯝꯅ ꯍꯥꯏꯔꯕꯗ ꯁ꯭ꯀꯤꯖꯣꯐ꯭ꯔꯦꯅꯤꯌꯥ ꯅꯥꯕ ꯄꯦꯁꯦꯟ ꯑꯃ ꯂꯩ, ꯃꯄꯥ ꯑꯃ ꯂꯩ ꯇꯥꯔꯒꯗꯤ ꯃꯥꯒꯤ ꯃꯆꯥꯗꯁꯨ ꯁ꯭ꯀꯤꯖꯣꯐ꯭ꯔꯦꯅꯤꯌꯥ ꯂꯥꯛꯄꯒꯤ ꯆꯥꯟꯁꯁꯦ ꯋꯥꯡꯉꯦꯕ꯫ ꯑꯗꯨ ꯋꯥꯡꯕ ꯑꯣꯏꯇꯥꯔꯒ, ꯑꯗꯨ ꯀꯃꯥꯏꯅ ꯋꯥꯡꯉꯤꯅꯣ ꯍꯥꯏꯕꯗ, ꯍꯧꯖꯤꯛꯀꯤ ꯍꯥꯏꯔꯤꯕ ꯕꯥꯏꯑꯣꯂꯣꯖꯤꯀꯦꯜ ꯄ꯭ꯔꯤꯗꯤꯁꯄꯣꯖꯤꯁꯟꯗꯨꯅꯦꯕ꯫ ꯊꯤꯗꯣꯛꯄ ꯑꯗꯨꯃ ꯂꯩꯔꯦ꯫ ꯆꯪꯉꯦꯕ꯫ ꯑꯗꯨꯃ ꯂꯩꯔꯦ, ꯃꯥꯒꯤ ꯕꯥꯏꯑꯣꯂꯣꯖꯤꯀꯦꯜ ꯑꯃ ꯂꯩꯔꯦ꯫ ꯑꯗꯩ ꯑꯃꯨꯛ ꯁꯥꯏꯀꯣꯂꯣꯖꯤꯀꯦꯜ ꯍꯥꯏꯕ ꯑꯃ ꯂꯩꯔꯦ꯫ ꯁꯥꯏꯀꯣꯂꯣꯖꯤꯀꯦꯜꯁꯤꯅ ꯉꯁꯥꯏꯒꯤ ꯑꯩꯈꯣꯏ ꯑꯦꯇꯤꯇ꯭ꯌꯨꯠꯁꯦ, ꯑꯦꯅꯤ ꯄ꯭ꯔꯣꯕ꯭ꯂꯦꯝ ꯑꯃ ꯂꯥꯛꯄ ꯃꯇꯝꯗ ꯃꯤꯒꯤ ꯑꯦꯇꯤꯇ꯭ꯌꯨꯠꯁꯦ ꯑꯃꯨꯛ ꯃꯥꯟꯅꯗꯦꯕ꯫ ꯑꯩꯈꯣꯏꯅ ꯃꯥꯒꯤ ꯁꯥꯏꯀꯣꯂꯣꯖꯤꯀꯦꯜ ꯃꯦꯀꯞꯁꯦ ꯃꯥꯟꯅꯗꯕ ꯍꯥꯏꯇꯥꯔꯦ꯫ ꯀꯅꯥꯒꯨꯝꯕ ꯈꯔꯅ ꯅꯦꯒꯦꯇꯤꯞꯇ ꯑꯌꯥꯝꯕ ꯈꯟꯒꯟꯕ, ꯑꯗꯩ ꯀꯅꯥꯒꯨꯝꯕ ꯈꯔꯅ ꯑꯩꯈꯣꯏꯒꯤ ꯄꯣꯖꯤꯇꯤꯞ ꯑꯦꯇꯤꯇ꯭ꯌꯨꯠ ꯄꯨꯔꯒ ꯆꯠꯄ ꯍꯥꯏꯇꯥꯔꯦ꯫ ꯑꯗꯣ ꯅꯦꯒꯦꯇꯤꯞ ꯊꯤꯡꯀꯔꯁ, ꯅꯦꯒꯦꯇꯤꯞ ꯑꯦꯇꯤꯇ꯭ꯌꯨꯠꯀ ꯂꯣꯏꯅꯅ ꯑꯦꯅꯤ ꯄ꯭ꯔꯣꯕ꯭ꯂꯦꯝ ꯑꯃ ꯊꯦꯡꯅ ꯇꯥꯔꯒꯗꯤ ꯑꯗꯨꯒꯤꯗꯨ ꯑꯩꯈꯣꯏꯒꯤ ꯁꯣꯜꯐ ꯇꯧꯕ ꯉꯝꯕꯒꯤ ꯀꯦꯄꯥꯁꯤꯇꯤꯁꯦ ꯅꯦꯝꯃꯦꯕ꯫ ꯑꯗꯨ ꯁꯣꯜꯐ ꯇꯧꯕ ꯅꯦꯝꯃꯕꯅꯤꯅ ꯑꯗꯨꯒꯤ ꯑꯦꯖ ꯑꯦꯟ ꯃꯦꯟꯇꯦꯜ ꯑꯦꯜꯃꯦꯟ ꯑꯣꯏꯅ ꯑꯣꯔ ꯅꯠꯇ꯭ꯔꯒ ꯃꯥꯒꯤ ꯁꯤꯝꯇꯝ ꯑꯃ ꯑꯣꯏꯅ ꯍꯦꯛꯇ ꯄꯨꯊꯣꯔꯛꯄ ꯌꯥꯏꯑꯕ꯫ ꯁꯤꯅ ꯁꯥꯏꯀꯣꯂꯣꯖꯤꯀꯦꯜ ꯀꯣꯁ ꯂꯩ꯫ ꯑꯗꯣ ꯑꯩꯈꯣꯏꯅ, ꯍꯥꯏꯕꯤꯌꯨ, ꯍꯥꯏꯕꯤꯌꯨ꯫ ꯑꯍꯨꯝꯁꯨꯕ ꯑꯃꯈꯛꯇꯪꯅ ꯑꯩꯈꯣꯏꯒꯤ ꯁꯣꯁꯤꯌꯦꯜ ꯍꯥꯏꯔꯤꯁꯦ꯫ ꯁꯣꯁꯤꯌꯦꯜ ꯍꯥꯏꯁꯤꯅ ꯑꯃꯨꯛ ꯀꯃꯥꯏꯅ ꯇꯧꯒꯦꯗ, ꯌꯥꯝꯅ ꯁꯝꯅ ꯑꯦꯛꯖꯥꯝꯄꯜ ꯑꯃ ꯍꯥꯏꯕ ꯀꯥꯟꯗ, ꯑꯉꯥꯡ ꯑꯅꯤꯈꯛ ꯂꯩꯔꯦ, ꯆꯍꯤ 15, 16ꯀꯤ꯫ ꯍꯥꯏꯔꯤꯕ ꯆꯍꯤ 15, 16ꯀꯤ ꯑꯉꯥꯡ ꯑꯅꯤꯁꯦ, ꯑꯃꯅ ꯃꯃꯥ ꯃꯄꯥꯅ ꯌꯥꯝꯅ ꯂꯨꯅ ꯇꯧꯕ, ꯃꯃꯥ ꯃꯄꯥꯅ ꯃꯥꯒꯤ ꯂꯥꯏꯔꯤꯛ ꯂꯥꯏꯁꯨ ꯇꯝꯕ ꯋꯥꯠꯍꯟꯗꯕ, ꯑꯗꯒꯤ ꯃꯥꯒꯤ ꯆꯥꯅ ꯊꯛꯅꯕ ꯀꯩꯝ ꯋꯥꯠꯍꯟꯕꯤꯗꯕ, ꯑꯗꯨꯒꯨꯝꯕ ꯅꯨꯄꯥ ꯃꯆꯥ ꯑꯃ ꯑꯣꯏꯔꯦ꯫ ꯑꯃꯅꯕꯨ ꯏꯃꯨꯡ ꯃꯅꯨꯡ ꯌꯥꯝ ꯂꯥꯏꯔꯕ ꯑꯣꯏꯕ, ꯑꯗꯒꯤ ꯈꯠꯅ ꯆꯩꯅꯕ ꯌꯥꯝ ꯇꯣꯏꯅ ꯊꯣꯛꯄ, ꯏꯃꯨꯡ ꯃꯅꯨꯡꯗ ꯑꯋꯥꯠ ꯑꯄꯥꯅ ꯊꯜꯂꯕ ꯏꯃꯨꯡ ꯑꯃ ꯑꯣꯏꯕ꯫ ꯑꯗꯨꯃꯥꯏꯅ ꯇꯧꯔꯒ ꯃꯥꯒꯤ ꯗꯤꯁꯇꯔꯕꯦꯟꯁ ꯌꯥꯝ ꯂꯩꯕ ꯏꯃꯨꯡ ꯑꯃ ꯍꯥꯏꯇꯥꯔꯦ, ꯕ꯭ꯔꯣꯀꯟ ꯐꯦꯃꯤꯂꯤ ꯍꯥꯏꯔꯁꯨ ꯌꯥꯔꯦ, ꯅꯠꯇ꯭ꯔꯒ ꯌꯥꯝ ꯗꯤꯁꯇꯔꯕꯦꯟꯁ ꯂꯩꯕ ꯑꯗꯨꯒꯨꯝꯕ ꯃꯥꯒꯤ ꯕꯦꯛꯒ꯭ꯔꯥꯎꯟ, ꯁꯣꯁꯤꯌꯦꯜ, ꯃꯥꯒꯤ ꯕꯦꯛꯒ꯭ꯔꯥꯎꯟꯁꯦ ꯑꯗꯨꯃꯥꯏꯅ ꯂꯩꯕ꯫ ꯑꯗꯨꯗ ꯑꯩꯈꯣꯏ ꯄꯨꯛꯅꯤꯡ ꯋꯥꯈꯜ ꯂꯥꯏꯅꯥ ꯅꯥꯕꯒꯤ ꯆꯥꯟꯁꯁꯦ ꯀꯅꯥꯅ ꯍꯦꯟꯒꯦ ꯍꯥꯏꯕ ꯃꯇꯝꯗ ꯉꯁꯥꯏꯒꯤ ꯑꯃꯁꯤꯅ ꯑꯗꯨꯝ ꯍꯦꯟꯕ ꯗꯤꯁꯇꯔꯕ ꯑꯣꯏꯕꯗꯨꯅ ꯑꯗꯨꯝ ꯍꯦꯜꯂꯦꯕ꯫ ꯑꯗꯨꯅ ꯍꯥꯏꯔꯤꯕ ꯕꯥꯏꯑꯣꯂꯣꯖꯤꯀꯦꯜ, ꯁꯥꯏꯀꯣꯂꯣꯖꯤꯀꯦꯜ ꯑꯦꯟ ꯁꯣꯁꯤꯌꯦꯜ ꯐꯦꯛꯇꯔꯁꯦ ꯑꯩꯈꯣꯏꯅ ꯄꯨꯟꯅ ꯄꯨꯟꯁꯤꯜꯂꯛꯑꯀꯥꯟꯗ, ꯑꯃꯈꯛꯇꯪꯅ ꯑꯣꯏꯍꯟꯕ ꯅꯠꯇꯕ, ꯃꯁꯤꯒꯤ ꯌꯥꯝꯅ ꯑꯆꯧꯕ ꯏꯟꯇꯔꯄ꯭ꯂꯦ ꯂꯩ ꯍꯥꯏꯇꯥꯔꯦ꯫ ꯍꯥꯏꯗꯤ ꯃꯁꯤꯒꯤ ꯏꯟꯇꯔꯄ꯭ꯂꯦꯁꯤꯅ ꯃꯔꯝ ꯑꯣꯏꯗꯨꯅꯅꯤ ꯉꯁꯥꯏꯒꯤ ꯑꯩꯈꯣꯏ ꯄꯨꯛꯅꯤꯡ ꯋꯥꯈꯜ ꯂꯥꯏꯅꯥꯅ ꯑꯃꯨꯛ ꯄꯨꯛꯅꯤꯡ ꯋꯥꯈꯜꯒꯤ ꯂꯥꯏꯅꯥꯔꯣꯝꯗ, ꯑꯗꯒꯤ ꯅꯠꯇ꯭ꯔꯒꯅ ꯑꯣꯟꯂꯤ ꯂꯥꯏꯅꯥꯃꯛ ꯌꯧꯗ꯭ꯔꯒꯁꯨ ꯂꯥꯏꯑꯣꯡꯁꯤꯡꯗꯪ ꯎꯠꯄ ꯍꯥꯏꯇꯥꯔꯦ꯫ ꯑꯗꯨꯃꯥꯏꯅ ꯎꯠꯄꯁꯤ ꯌꯥꯎꯋꯤ꯫ ꯉꯁꯥꯏꯒꯤ ꯗꯥꯏꯕꯦꯇꯤꯁ ꯄꯦꯁꯦꯟꯗꯨꯅꯐꯥꯎ ꯏꯆꯝ ꯆꯝꯅ ꯃꯥꯒꯤ ꯁꯨꯒꯔ ꯂꯦꯚꯦꯜꯗꯨ ꯅꯠꯇꯕ, ꯑꯩꯁꯦ ꯗꯥꯏꯕꯦꯇꯤꯁ ꯅꯥꯔꯕꯅꯤꯅ ꯑꯩ ꯑꯗꯨ ꯇꯧꯔꯦ ꯑꯗꯥ ꯇꯧꯔꯦ ꯈꯟꯖꯜꯂꯒ ꯃꯦꯟꯇꯦꯜ ꯄ꯭ꯔꯣꯕ꯭ꯂꯦꯝ ꯂꯣꯝꯗ ꯂꯥꯛꯈꯤꯕ, ꯁꯤꯒꯨꯝꯕꯒꯗꯤ ꯊꯦꯡꯅꯕꯤꯕ꯭ꯔꯥ? ꯀꯃꯥꯏꯅ ꯇꯧꯋꯤ, ꯗꯣꯛꯇꯔ? ꯀ꯭ꯔꯣꯅꯤꯛ ꯏꯜꯅꯦꯁ, ꯑꯩꯈꯣꯏꯒꯤ ꯗꯥꯏꯕꯤꯇꯤꯁ ꯑꯦꯟ ꯗꯤꯄ꯭ꯔꯦꯁꯟ ꯑꯅ ꯑꯩꯈꯣꯏꯒꯤ ꯄꯦꯄꯔ ꯌꯥꯝ ꯂꯩꯔꯦ꯫ ꯍꯣꯏ, ꯑꯩꯈꯣꯏꯅꯁꯨ ꯁꯨꯃꯥꯏꯅ ꯊꯦꯡꯅꯖꯕ ꯌꯥꯎꯋꯦ꯫ ꯑꯦꯛꯖꯦꯛꯇꯂꯤ꯫ ꯗꯥꯏꯕꯤꯇꯤꯁ ꯑꯦꯟ ꯗꯤꯄ꯭ꯔꯦꯁꯟ ꯍꯥꯏꯅ ꯑꯩꯈꯣꯏꯒꯤ ꯗꯥꯏꯕꯤꯇꯤꯁ ꯅꯥꯔꯒꯗꯤ ꯗꯤꯄ꯭ꯔꯦꯁꯟ ꯂꯩꯕꯒꯤ ꯆꯥꯟꯁ ꯋꯥꯡꯉꯤ꯫ ꯗꯤꯄ꯭ꯔꯦꯁꯟ ꯂꯩꯔꯒꯗꯤ ꯗꯥꯏꯕꯤꯇꯤꯁ ꯑꯟꯀꯟꯇ꯭ꯔꯣꯜ ꯑꯣꯏꯕꯒꯤ ꯆꯥꯟꯁ ꯃꯔꯤ ꯂꯩꯅꯕꯗꯣ꯫ ꯍꯣꯏ꯫ ꯑꯦꯛꯖꯦꯛꯇꯂꯤ, ꯌꯥꯝ ꯋꯥꯡꯉꯦ꯫ ꯑꯗꯨꯒ ꯑꯟꯀꯟꯇ꯭ꯔꯣꯜ ꯑꯣꯏꯕꯒꯤ ꯆꯥꯟꯁ ꯌꯥꯝ ꯋꯥꯡꯉꯦꯕ꯫ ꯑꯗꯨꯅ ꯗꯥꯏꯕꯤꯇꯤꯁ ꯑꯦꯟ ꯗꯤꯄ꯭ꯔꯦꯁꯟ ꯍꯥꯏꯕꯁꯤꯗꯤ ꯑꯩꯈꯣꯏ ꯑꯗꯨꯝ ꯈꯨꯠꯁꯝꯅꯔ ꯆꯠꯂꯦ꯫ ꯑꯗꯨꯒ ꯁꯝꯅꯔꯦꯕ꯫ ꯑꯗꯨꯗꯪ ꯅꯠꯇꯕꯗ ꯑꯇꯣꯞꯄ ꯑꯩꯈꯣꯏꯒꯤ ꯀ꯭ꯔꯣꯅꯤꯛ ꯏꯜꯅꯦꯁ ꯍꯥꯏꯇꯥꯔꯦ꯫ ꯍꯣꯏ, ꯁꯣꯜꯂꯒ ꯂꯩꯕ ꯈꯣꯠꯄ ꯃꯌꯥꯝꯁꯦ꯫ ꯌꯦꯁ, ꯑꯦꯛꯖꯦꯛꯇꯂꯤ꯫ ꯀ꯭ꯔꯣꯅꯤꯛ ꯏꯜꯅꯦꯁ, ꯑꯗꯒꯤ ꯑꯩꯈꯣꯏꯒꯤ ꯏꯚꯟ ꯀꯤꯗꯅꯤ ꯅꯥꯕꯕꯨ ꯑꯣꯏꯔꯣ꯫ ꯐꯦꯂꯤꯌꯔ ꯑꯣꯏꯕ ꯑꯣꯏꯔꯣꯀꯣ, ꯑꯗꯒꯤ ꯂꯤꯚꯔ ꯀꯩꯅꯣ ꯇꯧꯕ ꯑꯣꯏꯔꯣ, ꯑꯗꯒꯤ ꯏꯚꯟ HIV ꯃꯥꯅꯦ꯫ ꯄꯣꯖꯤꯇꯤꯚ ꯑꯣꯏꯔꯒ ꯂꯩꯕ ꯀꯣ, ꯃꯈꯣꯏꯁꯤꯡꯗꯁꯨ ꯑꯩꯈꯣꯏꯒꯤ ꯀ꯭ꯔꯣꯅꯤꯛ ꯑꯣꯏꯕ ꯏꯜꯅꯦꯁ ꯂꯩ ꯇꯥꯔꯒꯗꯤ ꯑꯣꯕꯤꯌꯁꯂꯤ ꯃꯥꯒꯤ ꯋꯥꯈꯜꯗꯣ ꯁꯣꯛꯆꯟꯈꯤꯕꯅꯤꯅ꯫ ꯄꯨꯊꯣꯔꯛꯄꯒꯤ ꯆꯥꯟꯁ ꯌꯥꯝ ꯋꯥꯡꯉꯤ꯫ ꯍꯣꯏ, ꯌꯥꯝ ꯅꯨꯡꯉꯥꯏꯖꯩ ꯗꯣꯛꯇꯔꯅ ꯌꯥꯝꯅ ꯃꯃꯜ ꯂꯥꯏꯗ꯭ꯔꯕ ꯋꯥꯐꯝꯁꯤꯡ ꯊꯝꯕꯤ꯫ ꯑꯗꯨꯒ ꯏꯆꯝ ꯆꯝꯅ ꯑꯩꯈꯣꯏꯁꯦ ꯄꯨꯛꯅꯤꯡ ꯋꯥꯈꯜꯒꯤ ꯂꯥꯏꯅꯥ ꯅꯥꯔꯦ ꯍꯥꯏꯕꯁꯦ ꯅꯣꯔꯃꯦꯜ ꯄꯔꯁꯟ ꯑꯃꯅ ꯀꯃꯥꯏꯅ ꯈꯪꯖꯕ ꯌꯥꯕ, ꯑꯗꯨꯃꯥꯏꯅꯗꯤ ꯀꯃꯥꯏꯅ ꯗꯣꯛꯇꯔ ꯈꯤꯇꯪ ꯊꯝꯕꯤꯌꯨ, ꯃꯤꯌꯥꯝꯒꯤ ꯄꯨꯛꯅꯤꯡ ꯂꯧꯁꯤꯡ ꯑꯣꯏꯕ꯫ ꯄꯨꯛꯅꯤꯡ ꯋꯥꯈꯜꯒꯤ ꯂꯥꯏꯅꯥ ꯅꯥꯏ ꯅꯥꯗꯦ ꯍꯥꯏꯕꯁꯤꯗꯤ ꯃꯥꯒꯤ ꯆꯞ ꯆꯥꯅ ꯃꯥꯒꯤ ꯗꯥꯏꯒꯅꯣꯁꯤꯁꯁꯤꯗꯤ ꯑꯩꯈꯣꯏꯒꯤ ꯗꯣꯛꯇꯔ ꯑꯃꯅ ꯄꯤꯒꯗꯕꯅꯦꯕ꯫ ꯗꯣꯛꯇꯔ ꯑꯃꯅ ꯄꯤꯕ ꯃꯇꯝꯗ ꯃꯥꯒꯤ ꯑꯩꯈꯣꯏꯒꯤ ꯒꯥꯏꯗꯂꯥꯏꯟꯁ ꯂꯩ, ICD-10, DSM-5 ꯑꯅ꯫ ꯑꯗꯨꯗ ꯑꯩꯈꯣꯏꯒꯤ ꯀ꯭ꯂꯁꯇꯔ ꯑꯣꯐ ꯁꯤꯝꯇꯝꯁ, ꯀꯔꯤꯒꯤꯅꯣ ꯍꯥꯏꯕ ꯃꯇꯝꯗ ꯑꯩꯈꯣꯏꯗꯤ ꯂꯦꯕꯣꯔꯦꯇꯣꯔꯤ ꯇꯦꯁ ꯂꯩꯇꯕꯅꯤꯅ, ꯄꯨꯛꯅꯤꯡ ꯋꯥꯈꯜꯒꯤ ꯂꯥꯏꯅꯥꯁꯤꯗꯤ ꯑꯩꯈꯣꯏꯒꯤ ꯕ꯭ꯂꯗ ꯁꯨꯒꯔꯒꯨꯝꯕ ꯅꯠꯇꯦꯕ꯫ ꯕ꯭ꯂꯗ ꯁꯨꯒꯔ ꯇꯦꯁ ꯇꯧꯔꯒ ꯁꯤ ꯃꯥꯗꯤ ꯁꯤ ꯂꯩꯔꯦ ꯍꯥꯏꯕꯗꯣ, ꯊꯥꯏꯔꯣꯏꯗ ꯇꯦꯁ ꯇꯧꯔꯒ ꯍꯥꯏꯄꯣꯊꯥꯏꯔꯣꯏꯗꯤꯖꯝ ꯂꯩꯔꯦ, ꯅꯠꯇ꯭ꯔꯒ ꯍꯥꯏꯄꯔꯊꯥꯏꯔꯣꯏꯗꯤꯖꯝ ꯂꯩꯔꯦ ꯍꯥꯏꯕꯗꯣ ꯍꯥꯏꯕ ꯌꯥꯕ ꯅꯠꯇꯦꯕ ꯁꯤ꯫ ꯑꯗꯨꯅ ꯒꯥꯏꯗꯂꯥꯏꯟꯁꯇ ꯀꯃꯥꯏꯅ ꯄꯤꯒꯦ ꯍꯥꯏꯕ ꯃꯇꯝꯗ ꯃꯥꯒꯤ some symptoms, cluster of symptoms ꯍꯥꯏꯇꯥꯔꯦ, ꯅꯝꯕꯔ ꯑꯣꯐ ꯁꯤꯝꯇꯝꯁ ꯑꯍꯨꯝ ꯅꯠꯇ꯭ꯔꯒ ꯃꯔꯤ ꯈꯔ ꯄꯨꯟꯁꯤꯜꯂꯒ ꯁꯔꯇꯟ ꯗ꯭ꯌꯨꯔꯦꯁꯟ, ꯍꯥꯏꯕꯗꯤ ꯊꯥ ꯃꯇꯝ ꯈꯔ ꯅꯠꯇ꯭ꯔꯒꯅ ꯍꯞꯇꯥ ꯈꯔ, ꯑꯗꯨꯃꯥꯏꯅ ꯈꯥꯏꯗꯣꯛꯑꯒ ꯑꯩꯈꯣꯏꯗ ꯒꯥꯏꯗꯂꯥꯏꯟꯁ ꯈꯔ ꯄꯤ꯫ ꯑꯗꯨꯒꯤ ꯒꯥꯏꯗꯂꯥꯏꯟꯁꯇꯨꯒꯤ ꯃꯇꯨꯡ ꯏꯟꯅ ꯑꯩꯈꯣꯏꯅ ꯗꯥꯏꯒꯅꯣꯁ ꯇꯧꯒꯗꯕꯅꯦꯕ꯫ ꯃꯤꯆꯝ ꯑꯃꯅ, ꯏꯆꯝ ꯆꯝꯕ ꯃꯤ ꯑꯃꯅ ꯑꯩꯈꯣꯏ ꯀꯃꯥꯏꯅ ꯇꯧꯔꯒ ꯑꯥꯏꯗꯦꯟꯇꯤꯐꯥꯏ ꯇꯧꯅꯤ ꯍꯥꯏ ꯇꯥꯔꯒꯗꯤ, ꯏꯁꯥꯗ ꯊꯣꯛꯑꯒꯗꯤ ꯑꯩꯈꯣꯏꯒꯤ ꯗꯤꯁꯇ꯭ꯔꯦꯁ ꯌꯥꯝꯅ ꯂꯥꯛꯄ, ꯏꯁꯥꯁꯦ ꯑꯩꯈꯣꯏꯒꯤ ꯄꯣꯊꯥꯐꯝ ꯈꯪꯗꯕ, ꯂꯩꯇꯥꯐꯝ ꯈꯪꯗꯕ, ꯁꯝꯊꯤꯡ ꯑꯦꯕꯅꯣꯔꯃꯦꯂꯤꯇꯤ ꯑꯃ ꯂꯩꯌꯦꯅ ꯍꯥꯟꯅꯒ ꯃꯥꯟꯅꯔꯛꯇꯕꯗꯣ꯫ ꯍꯥꯟꯅꯒ ꯃꯥꯟꯅꯗꯕ ꯑꯗꯨꯒꯨꯝꯕ ꯑꯃ꯫ ꯑꯗꯒꯤ ꯗꯤꯁꯐꯪꯁꯟ ꯑꯃ, ꯍꯥꯏꯗꯤ ꯑꯩꯅ ꯅꯣꯡꯃꯒꯤ ꯑꯩꯒꯤ ꯊꯕꯛ ꯑꯃ ꯇꯧꯕ ꯃꯇꯝꯗ ꯌꯥꯝ ꯂꯥꯏꯅ ꯇꯧꯔꯝꯕꯗꯁꯦ, ꯐꯣꯔ ꯑꯦꯛꯖꯥꯝꯄꯜ, ꯗꯤꯄ꯭ꯔꯦꯁꯟ ꯅꯥꯕ ꯃꯤ ꯑꯃꯗ ꯑꯩꯈꯣꯏ ꯁꯥꯏꯀꯣꯃꯣꯇꯔ ꯑꯦꯛꯇꯤꯚꯤꯇꯤ ꯌꯥꯝ ꯔꯤꯇꯥꯔꯗꯦꯠ ꯑꯣꯏ, ꯃꯥꯒꯤ ꯊꯕꯛ ꯇꯧꯕ ꯉꯝꯕꯒꯤ ꯀꯦꯄꯥꯁꯤꯇꯤꯁꯦ ꯌꯥꯝ ꯍꯟꯊꯩꯌꯦꯕꯀꯣ꯫ ꯑꯗꯨꯗ ꯗꯤꯄ꯭ꯔꯦꯁꯟ ꯅꯥꯕ ꯃꯤ ꯑꯃꯅ ꯃꯥ ꯉꯁꯥꯏꯒꯤ ꯊꯕꯛ ꯑꯃ ꯄꯤꯕ ꯃꯇꯝꯗ ꯄꯨꯡ 3ꯗ ꯃꯥꯅ ꯂꯣꯏꯒꯗꯧꯕ ꯊꯕꯛꯁꯦ ꯍꯧꯖꯤꯛꯇꯤ ꯅꯨꯃꯤꯠ 3ꯅꯤ ꯆꯪꯁꯤꯜꯂꯛꯄ꯫ ꯀꯥꯏꯔꯛꯄꯗꯣ꯫ ꯀꯣꯟꯁꯦꯟꯇ꯭ꯔꯦꯁꯟ ꯉꯝꯃꯛꯇꯕ, ꯃꯥꯏ ꯄ꯭ꯔꯗꯛꯇꯤꯚꯤꯇꯤ ꯍꯟꯊꯔꯛꯄ ꯍꯥꯏꯇꯥꯔꯦ꯫ ꯑꯗꯨꯃꯥꯏꯅ ꯇꯧꯕ ꯌꯥꯏ꯫ ꯑꯗꯨꯃꯥꯏꯅ ꯇꯧꯔꯒ ꯑꯩꯈꯣꯏꯅ ꯈꯤꯇꯪ ꯈꯪꯕꯁꯨ ꯌꯥꯅꯤ꯫ ꯑꯇꯣꯞꯄ ꯑꯃꯅ ꯀꯔꯤꯅꯣ ꯍꯥꯏꯕ ꯃꯇꯝꯗ ꯑꯩꯈꯣꯏꯒꯤ ꯕꯤꯍꯦꯕꯤꯌꯔꯦꯜ ꯆꯦꯟꯖꯦꯁ, ꯑꯩꯈꯣꯏꯒꯤ ꯃꯑꯣꯡ ꯃꯇꯧꯗ ꯑꯑꯣꯟꯕ ꯂꯥꯛꯄ꯫ ꯁꯦ, ꯐꯣꯔ ꯑꯦꯛꯖꯥꯝꯄꯜ, ꯇꯨꯝꯕꯒꯤ ꯃꯇꯝꯁꯦ ꯑꯣꯟꯅꯔꯛꯄ, ꯑꯗꯒꯤ ꯑꯩꯈꯣꯏꯒꯤ ꯅꯤꯁꯥ ꯁꯤꯖꯤꯟꯅꯕꯒꯤ ꯄꯦꯇꯔꯟ ꯍꯦꯟꯒꯠꯂꯛꯄ, ꯑꯗꯒꯤ ꯑꯩꯈꯣꯏꯒꯤ ꯁꯣꯁꯤꯌꯦꯜ ꯃꯤꯗꯤꯌꯥ ꯄꯥꯏꯕꯒꯤ ꯆꯥꯡ ꯍꯦꯟꯒꯠꯂꯛꯄ, ꯅꯠꯇ꯭ꯔꯒꯅ ꯍꯟꯊꯈꯤꯕ, ꯑꯗꯨꯃꯥꯏꯅ ꯕꯤꯍꯦꯕꯤꯌꯔꯦꯜ ꯆꯦꯟꯖꯦꯁ ꯈꯔ ꯂꯥꯛꯇꯥꯔꯒꯗꯤ, ꯑꯗꯨꯗꯁꯨ ꯑꯩꯈꯣꯏꯅ ꯉꯁꯥꯏꯒꯤ ꯄꯨꯛꯅꯤꯡ ꯋꯥꯈꯜꯒꯤ ꯂꯥꯏꯅꯥ ꯂꯥꯏꯑꯣꯡꯁꯤꯡꯁꯤ ꯈꯤꯇꯪ ꯃꯉꯣꯟꯗ ꯆꯦꯟꯖꯦꯁ ꯂꯩꯔꯕ꯭ꯔꯥ, ꯅꯠꯇ꯭ꯔꯒ ꯑꯩꯒꯤ ꯐꯦꯃꯤꯂꯤ ꯃꯦꯝꯕꯔꯁꯇ, ꯅꯠꯇ꯭ꯔꯒ ꯑꯩ ꯏꯁꯥꯗ ꯑꯗꯨꯃꯥꯏꯅ ꯆꯦꯟꯖꯦꯁ ꯂꯩ ꯇꯥꯔꯒꯗꯤ ꯑꯩꯈꯣꯏꯅ ꯈꯪꯕ ꯌꯥꯅꯤ꯫ ꯑꯗꯨꯒ ꯌꯥꯝꯅ ꯃꯔꯨ ꯑꯣꯏꯔꯤꯁꯦ ꯑꯃꯨꯛꯀ ꯑꯋꯦꯔꯅꯦꯁ ꯁꯤ ꯌꯥꯝ ꯃꯔꯨ ꯑꯣꯏꯔꯦ꯫ ꯑꯋꯦꯔꯅꯦꯁ ꯁꯟꯗꯣꯛꯄꯁꯤ ꯌꯥꯝꯅ ꯃꯔꯨ ꯑꯣꯏꯔꯦ꯫ ꯁꯤꯒꯤ ꯃꯇꯥꯡꯁꯤꯗ ꯑꯩꯈꯣꯏꯅ ꯂꯥꯏꯅꯥ ꯂꯥꯏꯑꯣꯡꯁꯤꯡꯁꯤꯒꯤ ꯃꯔꯝꯗ ꯌꯥꯝꯅ ꯊꯤꯕꯤꯕ, ꯑꯦꯛꯁꯄꯔꯠꯁꯤꯡꯒ ꯌꯥꯝꯅ ꯍꯪꯕꯤꯕ, ꯑꯗꯒꯤ ꯑꯩꯈꯣꯏꯒꯤ ꯃꯤꯗꯤꯌꯥꯗꯁꯨ ꯃꯁꯤꯒꯤ ꯃꯔꯝꯗ ꯌꯥꯝ ꯀꯟꯅ ꯑꯩꯈꯣꯏꯒꯤ ꯑꯦꯗꯚꯔꯇꯤꯁꯃꯦꯟ ꯇꯧꯕꯤꯕ, ꯂꯥꯏꯅꯥ ꯂꯥꯏꯑꯣꯡꯁꯤꯡꯁꯦ ꯊꯨꯅ ꯊꯨꯅ ꯑꯩꯈꯣꯏꯅ ꯑꯥꯏꯗꯦꯟꯇꯤꯐꯥꯏ ꯇꯧꯔꯒꯗꯤ ꯃꯥ ꯌꯥꯝ ꯁꯣꯛꯆꯟꯗ꯭ꯔꯤꯉꯩꯗ ꯂꯥꯏꯌꯦꯡꯕ ꯊꯨꯅ ꯂꯥꯏꯌꯦꯡꯍꯧꯕ ꯌꯥꯗꯣꯏꯅꯦꯕ꯫ ꯌꯦꯁ, ꯑꯦꯛꯖꯦꯛꯇꯂꯤ꯫ ꯑꯗꯣ ꯑꯗꯨꯃꯥꯏꯅ ꯑꯦꯋꯦꯔꯅꯦꯁ ꯍꯥꯏꯕ ꯑꯃ ꯂꯩꯔꯦ꯫ ꯑꯗꯣꯝꯗ ꯑꯃꯨꯛ ꯑꯗ ꯑꯩꯈꯣꯏꯅ ꯊꯦꯡꯅꯖꯕꯗ ꯅꯨꯄꯥ ꯃꯆꯥꯁꯤꯡꯁꯤꯅ ꯁꯤꯗ ꯈꯤꯇꯪ ꯍꯥꯏꯗꯣꯛꯑꯒ, ꯅꯨꯄꯤ ꯃꯆꯥꯁꯤꯡ ꯁꯤꯒꯨꯝꯕ ꯈꯨꯗꯣꯡꯆꯥꯗꯕ ꯊꯦꯡꯅꯔꯛꯄ ꯃꯇꯝꯁꯤꯗ ꯃꯃꯥ ꯃꯄꯥꯁꯤꯡꯁꯤꯅ ꯁꯣꯁꯦꯜ ꯀꯩꯅꯣꯁꯤꯅ ꯃꯣꯏꯗ ꯁ꯭ꯇꯤꯒꯃꯥ, ꯗꯤꯁꯀ꯭ꯔꯤꯃꯤꯅꯦꯁꯟ ꯁꯤꯒꯨꯝꯕ ꯂꯥꯛꯀꯗ꯭ꯔꯥꯅ, ꯃꯆꯥꯁꯤꯡꯁꯦ ꯉꯥꯎꯏ ꯍꯥꯏꯈꯤꯗ꯭ꯔꯥ, ꯑꯩꯈꯣꯏꯒꯤ ꯁꯥꯏꯀꯤꯌꯥꯇ꯭ꯔꯤꯁ ꯗꯣꯛꯇꯔ ꯃꯅꯥꯛꯇ ꯄꯨꯕ ꯃꯇꯝꯗ ꯆꯤꯡꯅꯕ, ꯄꯨꯛꯅꯤꯡ ꯋꯥꯈꯜꯗ ꯃꯆꯥꯅꯨꯄꯤ ꯂꯩꯁꯥꯕꯤ ꯐꯥꯒꯠꯆꯔꯛꯏꯕ ꯏꯟꯈꯠꯂꯛꯂꯤꯕꯗꯨꯕꯨ ꯃꯤ ꯉꯥꯎꯏ ꯍꯥꯏꯈꯤꯗ꯭ꯔꯥ, ꯂꯩꯀꯥꯏꯅ ꯊꯪꯅꯕꯅ ꯑꯗꯨꯒꯨꯝꯕꯒꯤ ꯌꯦꯡꯁꯤ ꯌꯥꯗꯕ, ꯑꯗꯒꯤꯗꯤ ꯑꯩꯈꯣꯏꯒꯤ ꯊꯥꯖꯅꯕꯤꯗ ꯔꯤꯆꯨꯋꯦꯜꯁꯀꯤ ꯑꯣꯏꯕ ꯚꯨꯠ ꯄ꯭ꯔꯦꯠ ꯑꯣꯛꯅꯕꯒꯨꯝꯕꯅꯦꯅ ꯃꯥꯏꯕ ꯃꯥꯏꯕꯤꯗ ꯍꯦꯛ ꯆꯠꯂꯝꯕ, ꯁꯨꯃꯥꯏꯅ ꯇꯧꯕ ꯈꯨꯗꯣꯡꯆꯥꯗꯕꯁꯤꯡꯁꯦ, ꯁꯤꯁꯨ ꯃꯔꯛ ꯃꯔꯛꯇ ꯑꯗꯨꯝ ꯗꯣꯛꯇꯔ ꯍꯣꯏ ꯀꯨꯏꯅ ꯂꯩꯕꯤꯔꯛꯄꯁꯤꯗ ꯀꯃꯥꯏꯅ ꯊꯦꯡꯅꯕꯤꯕ ꯌꯥꯎꯕ꯭ꯔꯥ, ꯀꯃꯥꯏꯅ ꯇꯧꯏ? ꯊꯦꯡꯅꯩ꯫ ꯑꯗꯨꯝ stigma and discrimination is very real, ꯌꯥꯝꯅ ꯔꯤꯌꯦꯜ ꯑꯣꯏꯕ ꯄ꯭ꯔꯣꯕ꯭ꯂꯦꯝ ꯑꯃꯈꯛꯅꯤ꯫ ꯃꯁꯤꯒꯤ ꯑꯦꯚꯤꯗꯦꯟꯁꯁꯦ ꯀꯗꯥꯏꯗ ꯂꯥꯛꯀꯦ ꯍꯥꯏꯕ ꯃꯇꯝꯗ, ꯑꯩꯈꯣꯏꯒꯤ ꯇ꯭ꯔꯤꯠꯃꯦꯟ ꯒꯦꯞ ꯍꯥꯏꯅ ꯐꯤꯅꯣꯃꯤꯅꯟ ꯑꯃ ꯂꯩ꯫ ꯁꯦ, for example, treatment gap for psychiatric illness ꯍꯥꯏꯇꯥꯔꯦꯅꯦ꯫ ꯍꯥꯏꯗꯤ ꯑꯩꯈꯣꯏꯅ ꯖꯦꯅꯔꯦꯂꯤ ꯀꯩꯅꯣꯒꯤ ꯏꯜꯅꯦꯁꯁꯤꯗ ꯃꯤ 100ꯗ ꯃꯤ 80ꯗꯤ ꯂꯥꯏꯌꯦꯡꯗꯦ ꯍꯥꯏ꯫ ꯑꯗꯨꯗꯤ ꯑꯗꯨꯛꯀꯤ ꯃꯇꯤꯛ ꯋꯥꯡꯈ꯭ꯔꯦꯕ ꯔꯦꯠꯁꯦ꯫ ꯑꯗꯨꯗꯤ ꯀꯩꯒꯤꯅꯣ ꯍꯥꯏꯕ ꯂꯥꯏꯌꯦꯡꯗꯕꯗ ꯑꯣꯏꯅ꯫ ꯂꯥꯏꯌꯦꯡꯗꯕꯗ ꯑꯣꯏꯅ ꯆꯠꯂꯦ꯫ ꯑꯗꯣ ꯉꯁꯥꯏꯒꯤ ꯐꯦꯛꯇꯔꯁꯦ, ꯍꯧꯖꯤꯛꯀꯤ ꯍꯥꯏꯔꯤꯕ ꯐꯦꯛꯇꯔꯗꯣ ꯋꯥꯟ ꯑꯣꯐ the ꯐꯦꯛꯇꯔꯅꯦꯕ ꯁ꯭ꯇꯤꯒꯃꯥ ꯑꯦꯟ ꯗꯤꯁꯀ꯭ꯔꯤꯃꯤꯅꯦꯁꯟꯁꯦ꯫ ꯑꯇꯣꯞꯄ ꯐꯦꯛꯇꯔꯗꯤ ꯑꯩꯈꯣꯏꯒꯤ ꯑꯦꯚꯥꯏꯂꯦꯕꯤꯂꯤꯇꯤ ꯑꯣꯐ ꯔꯤꯁꯣꯔꯁꯦꯁ, ꯂꯥꯞꯅ ꯂꯩꯕ, ꯗꯣꯛꯇꯔ ꯂꯩꯇꯕ, ꯑꯗꯨꯒꯨꯝꯕ ꯃꯌꯥꯝ ꯑꯃ ꯂꯩꯈ꯭ꯔꯦꯕꯀꯣ꯫ But stigma and discrimination is also one of the factors. Even ꯑꯩꯈꯣꯏꯒꯤ ꯌꯥꯝꯅ ꯆꯥꯎꯈꯠꯂꯕ ꯂꯝ ꯍꯥꯏꯇꯥꯔꯦ, ꯌꯥꯝꯅ ꯆꯥꯎꯈꯠꯂꯕ ꯁ꯭ꯋꯤꯗꯦꯟꯒꯨꯝꯕ, ꯅꯦꯗꯔꯂꯦꯟꯁꯀꯨꯝꯕꯗ ꯐꯥꯎꯕꯗ 50%ꯀꯨꯝꯕꯒꯤ ꯆꯥꯡꯗ ꯂꯩ ꯍꯥꯏ꯫ ꯑꯗꯨ ꯃꯣꯏ ꯑꯥꯗꯗꯤ ꯑꯦꯚꯥꯏꯂꯦꯕꯤꯂꯤꯇꯤꯗꯤ ꯂꯣꯏ ꯂꯩꯔꯦ꯫ ꯂꯩꯔꯤꯕꯅꯦꯕ꯫ ꯑꯗꯒꯤ ꯃꯥꯒꯤ ꯂꯝꯕꯤ ꯑꯃ ꯑꯃꯁꯨ ꯂꯣꯏ ꯂꯩꯔꯦ꯫ ꯌꯦꯡꯊꯣꯛꯇꯕꯅꯦꯕ ꯑꯗꯨꯒ꯫ ꯄ꯭ꯔꯣꯕ꯭ꯂꯦꯝꯁꯦ ꯀꯗꯥꯏꯗ ꯂꯩꯔꯤꯅꯣ ꯍꯥꯏꯕ ꯃꯇꯝꯗ, ꯍꯥꯏꯔꯤꯕ ꯍꯧꯖꯤꯛꯀꯤ ꯁ꯭ꯇꯤꯒꯃꯥꯗꯨꯗ ꯂꯥꯛꯀꯗꯣꯏꯅꯦ꯫ ꯑꯗꯨꯗ ꯑꯣꯏꯅ ꯀꯤꯖꯈ꯭ꯔꯕꯗꯣ꯫ ꯑꯦꯛꯖꯦꯛꯇꯂꯤ, ꯑꯗꯨꯗ ꯑꯣꯏꯅ ꯑꯌꯥꯝꯕ ꯀꯤꯈꯤꯕ ꯍꯥꯏꯇꯥꯔꯦ꯫ ꯑꯗ ꯃꯁꯤꯒꯤ ꯁꯣꯂꯨꯁꯟꯁꯤꯁꯨ ꯑꯜꯇꯤꯃꯦꯠꯂꯤꯗꯤ ꯉꯁꯥꯏꯒꯤ ꯑꯩꯈꯣꯏꯒꯤ ꯈꯨꯟꯅꯥꯏ ꯑꯃ ꯑꯣꯏꯅ ꯑꯩꯈꯣꯏꯒꯤ ꯌꯥꯝꯅ ꯑꯋꯦꯔ ꯑꯣꯏꯕ, ꯌꯥꯝꯅ ꯑꯦꯖꯨꯀꯦꯇꯦꯠ ꯑꯣꯏꯕ, ꯑꯗꯨꯃꯥꯏꯅ ꯇꯧꯔꯒ ꯑꯩꯈꯣꯏꯅ ꯌꯥꯝꯅ ꯑꯋꯦꯔꯅꯦꯁ ꯌꯥꯝ ꯁꯟꯗꯣꯛꯄ ꯍꯥꯏꯇꯥꯔꯦ꯫ ꯈꯪꯍꯟꯕ ꯑꯃ ꯃꯊꯧ ꯇꯥꯏꯌꯦꯕ꯫ ꯌꯥꯝꯅ ꯈꯪꯍꯟꯕ ꯑꯃ ꯃꯊꯧ ꯇꯥꯏ꯫ ꯈꯪꯍꯜꯂꯒ ꯃꯁꯤꯒꯤꯁꯤ ꯄ꯭ꯔꯣꯕ꯭ꯂꯦꯝꯁꯦ ꯑꯩꯈꯣꯏꯅ ꯄ꯭ꯔꯣꯕ꯭ꯂꯦꯝꯗꯣ ꯑꯥꯏꯗꯦꯟꯇꯤꯐꯥꯏ ꯇꯧꯔꯒ ꯑꯗꯨꯒꯤ ꯆꯞ ꯆꯥꯕ ꯃꯐꯝ, ꯍꯥꯏꯗꯤ ꯀꯅꯥꯅ ꯂꯥꯌꯦꯡꯒꯅꯤ, ꯃꯥꯅꯦ꯫ ꯀꯃꯥꯏꯅ ꯇꯧꯔꯒ ꯂꯥꯌꯦꯡꯒꯅꯤ, ꯀꯔꯤ ꯇꯧꯔ ꯐꯅꯤ ꯍꯥꯏꯕꯗꯨ ꯑꯩꯈꯣꯏꯅ ꯌꯥꯝ ꯗꯤꯁꯀꯁꯟ ꯇꯧꯔꯤꯈꯩ ꯃꯁꯤ ꯇꯞ ꯇꯞ ꯇꯧꯔꯒ ꯑꯗꯨꯝ, ꯍꯣꯏ꯫ ꯃꯁꯤ ꯑꯩꯈꯣꯏꯅ ꯇꯦꯀꯜ ꯇꯧꯕ ꯉꯝꯒꯗ꯭ꯔꯥꯅ ꯈꯜꯂꯦ꯫ ꯑꯗꯨꯒ ꯑꯩꯈꯣꯏꯅ ꯔꯦꯠꯁꯦ ꯅꯨꯄꯥꯒ ꯅꯨꯄꯤꯒ ꯌꯦꯡꯅꯕꯗ ꯍꯧꯖꯤꯛꯇꯤ ꯅꯨꯄꯤꯁꯤꯡꯁꯤꯁꯨ ꯗ꯭ꯔꯒ ꯌꯨꯖꯦꯁ ꯑꯣꯏꯕ ꯈꯣꯠꯄ ꯁꯨꯝꯕꯁꯦ ꯑꯩꯈꯣꯏ ꯊꯦꯡꯅꯖꯔꯦ ꯍꯧꯖꯤꯛꯁꯦ, ꯃꯇꯝꯒꯤ ꯆꯠꯅꯕꯤꯅꯔ ꯀꯔꯤꯅꯣ꯫ ꯑꯗꯣ ꯔꯦꯠꯇꯤ ꯁꯨꯃꯥꯏꯅ ꯄꯨꯛꯅꯤꯡ ꯋꯥꯈꯜꯒꯤ ꯂꯥꯏꯅꯥ ꯂꯥꯏꯑꯣꯡ ꯅꯥꯕꯁꯤꯡꯁꯦ ꯅꯨꯄꯥꯒ ꯅꯨꯄꯤꯒ ꯆꯥꯡꯗꯝꯅꯕꯒꯨꯝꯕꯗ ꯅꯨꯄꯥꯅ ꯍꯦꯟꯕ, ꯅꯨꯄꯤꯅ ꯍꯦꯟꯕ ꯑꯗꯨꯃꯥꯏꯅ ꯀꯃꯥꯏꯅ ꯊꯦꯡꯅꯕꯤ ꯗꯣꯛꯇꯔ ꯍꯣꯏꯅ ꯍꯧꯖꯤꯛ? ꯃꯁꯤ ꯏꯜꯅꯦꯁ ꯑꯃꯒ ꯑꯃꯒ ꯃꯥꯟꯅꯗꯦ꯫ ꯁꯕꯁꯇꯦꯟꯁ ꯌꯨꯁꯇꯗꯤ ꯅꯨꯄꯥꯅ ꯍꯦꯜꯂꯦ꯫ ꯅꯨꯄꯥꯅ ꯍꯦꯜꯂꯦꯕ꯫ ꯅꯨꯄꯥꯅ ꯍꯦꯜꯂꯦ꯫ ꯍꯤꯗꯥꯛ ꯍꯣꯏ, ꯊꯛꯄ, ꯆꯥꯡ ꯑꯃ ꯑꯣꯏꯅ꯫ ꯑꯗꯒꯤ ꯍꯦꯔꯣꯏꯟ ꯁꯤꯖꯤꯟꯅꯕ꯫ ꯍꯣꯏ꯫ ꯃꯁꯤꯗꯗꯤ ꯑꯩꯈꯣꯏꯅ ꯑꯣꯚꯔꯑꯣꯜ ꯌꯦꯡꯕ ꯃꯇꯝꯗ ꯍꯧꯖꯤꯛ ꯐꯥꯎꯕꯗ ꯁ꯭ꯇꯗꯤꯁꯅ ꯍꯥꯏꯕ ꯃꯇꯝꯗ ꯄ꯭ꯔꯤꯚꯦꯂꯦꯟꯁꯁꯦ ꯅꯨꯄꯥꯅ ꯍꯦꯜꯂꯦ꯫ ꯍꯣꯏ꯫ ꯄꯨꯛꯅꯤꯡ ꯋꯥꯈꯜꯒꯤ ꯂꯥꯏꯅꯥꯗꯗꯤ ꯉꯁꯥꯏꯒꯤ ꯑꯃꯨꯛꯀ, ꯑꯃꯨꯛ ꯑꯇꯣꯞꯄ ꯗꯤꯄ꯭ꯔꯦꯁꯟ, ꯑꯦꯡꯖꯥꯏꯇꯤ, ꯍꯣꯏ꯫ ꯃꯁꯤꯗꯗꯤ ꯑꯃꯨꯛ ꯈꯔ ꯈꯔ ꯈꯦꯠꯅꯩ꯫ ꯍꯥꯏꯗꯤ ꯑꯩꯈꯣꯏꯅ ꯁꯝꯅ ꯍꯥꯏꯔꯕꯗ ꯁ꯭ꯀꯤꯖꯣꯐ꯭ꯔꯦꯅꯤꯌꯥꯗ ꯑꯣꯟꯁꯦꯠ ꯑꯅꯤ ꯂꯩꯌꯦꯕ꯫ ꯍꯣꯏ꯫ ꯑꯃꯅ ꯂꯦꯠ ꯑꯣꯟꯁꯦꯠ ꯍꯥꯏꯕ ꯑꯃ, ꯑꯃꯅ ꯑꯔꯂꯤ ꯑꯣꯟꯁꯦꯠ ꯍꯥꯏꯕ ꯑꯃ꯫ ꯍꯣꯏ꯫ ꯑꯔꯂꯤ ꯑꯣꯟꯁꯦꯠ ꯍꯥꯏꯇꯥꯔꯒꯗꯤ ꯆꯍꯤ 15, 16ꯁꯤꯗ ꯑꯣꯏꯌꯦꯕ꯫ ꯍꯣꯏ꯫ ꯃꯁꯤꯗꯅ ꯑꯩꯈꯣꯏꯅ ꯅꯨꯄꯥꯁꯤꯅ ꯍꯦꯜꯂꯦꯕ꯫ ꯍꯦꯜꯂꯦꯕ꯫ ꯑꯔꯂꯤ ꯑꯣꯟꯁꯦꯠꯁꯦ꯫ ꯍꯣꯏ꯫ ꯑꯗꯨꯒ ꯂꯦꯠ ꯑꯣꯟꯁꯦꯠ ꯍꯥꯏꯇꯥꯔꯒꯗꯤ 40 ꯌꯔꯁꯀꯤ ꯃꯇꯨꯡꯗ ꯍꯧꯔꯛꯄ ꯁ꯭ꯀꯤꯖꯣꯐ꯭ꯔꯦꯅꯤꯌꯥꯁꯦ, ꯍꯣꯏ꯫ ꯁꯤꯗꯅ ꯑꯃꯨꯛ ꯅꯨꯄꯤꯅ ꯍꯦꯟꯅ ꯐꯪꯒꯜꯂꯦꯕ, ꯑꯩꯈꯣꯏ ꯄ꯭ꯔꯤꯚꯤꯂꯦꯟꯁꯁꯦ ꯅꯨꯄꯤꯅ ꯍꯦꯜꯂꯦꯅ ꯑꯃꯨꯛ ꯍꯥꯏ꯫ ꯍꯣꯏ꯫ ꯑꯗꯨꯃꯥꯏꯅ ꯏꯜꯅꯦꯁꯁꯦ ꯅꯨꯄꯥ ꯍꯥꯏꯕ ꯅꯨꯄꯤ ꯍꯥꯏꯕꯁꯤꯗꯤ ꯑꯣꯟꯂꯤ ꯌꯥꯝꯅ ꯃꯥꯒꯤ ꯐꯦꯛꯇꯔꯗꯣ ꯌꯥꯝꯅ ꯄꯤꯛꯑꯦ ꯍꯥꯏꯇꯥꯔꯦ꯫ ꯑꯗꯨꯒ ꯁꯤꯒꯤ ꯀꯥꯎꯟꯁꯤꯂꯤꯡ ꯇꯧꯕꯒꯨꯝꯕ, ꯑꯗꯒꯤꯗꯤ ꯃꯦꯗꯤꯀꯦꯁꯟ ꯇꯧꯕ, ꯁꯤꯗꯤ ꯃꯈꯜ ꯃꯈꯜ ꯑꯃꯨꯛ ꯈꯥꯏꯗꯣꯛꯄꯤꯕ꯭ꯔꯥ, ꯀꯃꯥꯏꯅ ꯑꯃꯨꯛ? ꯌꯦꯁ, ꯑꯦꯛꯖꯦꯛꯠꯂꯤ꯫ ꯑꯗꯨꯅ ꯉꯁꯥꯏꯒꯤ ꯃꯥꯒꯤ ꯂꯥꯏꯅꯥꯁꯤꯡꯁꯦ ꯑꯩꯈꯣꯏꯅ ꯗꯥꯏꯒꯅꯣꯁꯤꯁ ꯑꯃ ꯄꯤꯔꯅꯤꯀꯣ꯫ ꯍꯣꯏ꯫ ꯍꯥꯏꯗꯤ ꯏꯜꯅꯦꯁ ꯑꯃ ꯂꯩꯔꯦ, ꯃꯥꯁꯦ ꯗꯥꯏꯒꯅꯣꯁ ꯇꯧꯔꯅꯤ꯫ ꯗꯥꯏꯒꯅꯣꯁ ꯇꯧꯔ ꯃꯇꯨꯡꯗ ꯃꯥꯁꯦ ꯑꯩꯈꯣꯏꯅ ꯇ꯭ꯔꯤꯠꯃꯦꯟ ꯄ꯭ꯂꯥꯟꯗ ꯑꯩꯈꯣꯏꯅ ꯑꯅꯤ ꯊꯣꯛꯅ ꯂꯩꯕ ꯌꯥꯏꯑꯕ꯫ ꯑꯍꯥꯟꯕꯗ ꯑꯩꯈꯣꯏꯒꯤ ꯐꯥꯔꯃꯥꯀꯣꯂꯣꯖꯤꯀꯦꯜ ꯊꯦꯔꯥꯄꯤ ꯍꯥꯏꯕ ꯑꯃ, ꯍꯥꯏꯗꯤ ꯍꯣꯏ꯫ ꯍꯤꯗꯥꯛ ꯄꯤꯕ ꯍꯥꯏꯇꯥꯔꯦ, ꯐꯥꯔꯃꯥꯀꯣꯂꯣꯖꯤꯀꯦꯂꯤ ꯄꯤꯕ ꯑꯃ, ꯅꯠꯇ꯭ꯔꯒꯅ ꯑꯩꯈꯣꯏꯒꯤ ꯁꯥꯏꯀꯣꯊꯦꯔꯥꯄꯤ, ꯀꯥꯎꯟꯁꯦꯂꯤꯡ ꯑꯅ ꯃꯌꯥꯝꯅ ꯈꯪꯅꯔꯤꯁꯦ, ꯍꯣꯏ, ꯍꯣꯏ꯫ ꯁꯥꯏꯀꯣꯊꯦꯔꯥꯄꯤ ꯇꯧꯕ ꯑꯃ, ꯑꯗꯒꯤ ꯁꯝꯇꯥꯏꯝꯁ ꯈꯔꯗꯗꯤ, ꯃꯤ ꯈꯔꯗꯗꯤ ꯑꯅꯤꯃꯛ ꯗꯔꯀꯥꯔ ꯂꯩꯌꯦꯕ꯫ ꯑꯅꯤꯃꯛ ꯍꯥꯏꯗꯤ ꯄꯨꯟꯅ꯫ Both medication and counselling ꯍꯣꯏ꯫ ꯍꯦꯟ ꯏꯟ ꯍꯦꯟ ꯇꯧꯔꯒ ꯆꯠꯄ ꯍꯥꯏꯇꯥꯔꯦ꯫ ꯍꯣꯏ꯫ ꯑꯗꯨꯃꯁꯨ, ꯑꯗꯨꯃꯥꯏꯅꯁꯨ ꯑꯃꯨꯛ ꯂꯩ꯫ ꯑꯗꯨꯗ ꯑꯃꯨꯛ ꯂꯥꯏꯅꯥ ꯂꯥꯏꯑꯣꯡꯁꯤꯡꯒꯤ ꯃꯇꯨꯡ ꯏꯟꯅ ꯀꯅꯥꯒꯨꯝꯕ ꯄꯦꯁꯦꯟ ꯈꯔꯗ ꯃꯥꯒꯤ, ꯑꯗꯩ ꯗꯣꯛꯇꯔꯗꯨꯒ ꯄꯦꯁꯦꯟꯇꯨꯒꯁꯨ ꯌꯥꯅꯕꯒꯤ ꯃꯈꯥꯗꯁꯨ ꯂꯩꯌꯦꯕ꯫ ꯀꯅꯥꯒꯨꯝꯕ ꯄꯦꯁꯦꯟ ꯈꯔꯗꯤ ꯍꯤꯗꯥꯛ ꯆꯥꯅꯤꯡꯗꯦ, ꯀꯥꯎꯟꯁꯦꯂꯤꯡ ꯇꯧꯕꯤꯌꯨꯅ ꯍꯥꯏꯕ ꯌꯥꯎꯋꯦ꯫ ꯄꯦꯁꯦꯟꯅꯗꯤ ꯑꯗꯨꯃꯥꯏꯅ ꯍꯥꯏꯔꯛꯄ, ꯑꯩꯈꯣꯏꯅꯗꯤ ꯍꯤꯗꯥꯛ ꯊꯥꯅꯤꯡꯕ, ꯑꯗꯨꯒꯨꯝꯕꯁꯨ ꯂꯩ꯫ ꯃꯥꯅꯤ꯫ ꯑꯅꯥꯕꯅꯤꯅ ꯍꯤꯗꯥꯛ ꯊꯥꯕꯒꯤ ꯃꯊꯧ ꯇꯥꯏ꯫ ꯍꯤꯗꯥꯛ ꯊꯥꯕꯒꯤ ꯃꯊꯧ ꯇꯥꯏꯅ ꯈꯟꯕ꯫ ꯑꯗꯩ ꯑꯗꯨꯒꯤ ꯑꯃꯨꯛ ꯗꯤꯁꯀꯁꯟ ꯑꯃꯨꯛ ꯂꯥꯛꯑꯦ꯫ ꯑꯗꯒꯤ ꯑꯃꯗꯅ ꯑꯃꯨꯛꯀ ꯍꯤꯗꯥꯛꯁꯤ ꯆꯥꯔ ꯂꯩꯔꯝꯕ꯫ ꯑꯩꯈꯣꯏꯅꯗꯤ ꯑꯃꯨꯛ ꯈꯟꯕ, ꯃꯁꯤ ꯍꯤꯗꯥꯛ ꯆꯥꯕꯒꯤ ꯃꯍꯨꯠꯇꯗꯤ ꯖꯁ ꯈꯤꯇꯪ ꯃꯥꯒꯤ ꯃꯣꯗꯤꯐꯤꯀꯦꯁꯟ ꯈꯔ ꯇꯧꯔꯒ ꯑꯗꯨꯝ ꯐꯒꯅꯤ ꯍꯥꯏꯅ ꯈꯟꯕ꯫ ꯑꯗꯨꯃꯥꯏꯅ ꯇꯧꯔꯒ ꯁꯤꯗꯤ ꯑꯩꯈꯣꯏꯅ ꯄꯦꯁꯦꯟꯠꯀꯤ ꯐꯦꯃꯤꯂꯤ ꯃꯦꯝꯕꯔꯁ ꯅꯠꯇ꯭ꯔꯒ ꯄꯦꯁꯦꯟꯠ ꯃꯁꯥꯃꯛꯀ ꯑꯩꯈꯣꯏꯅ ꯗꯤꯁꯀꯁꯟ ꯇꯧꯅꯔꯒ ꯃꯥꯒꯤ ꯕꯦꯁ ꯑꯥꯎꯠꯀꯝꯁꯦ ꯀꯃꯥꯏꯅ ꯐꯪꯒꯅꯤꯅ ꯍꯥꯏꯔꯒ, ꯑꯗꯣꯝꯗ ꯂꯥꯏꯅꯥ ꯂꯥꯏꯅꯥꯁꯤꯡꯗꯨꯒꯤ ꯗꯤꯐ꯭ꯔꯦꯟꯁꯦꯁ, ꯗꯤꯐ꯭ꯔꯦꯟꯁ ꯑꯣꯐ ꯀꯩꯅꯣꯁꯤꯡꯗꯣ, ꯏꯜꯅꯦꯁꯁꯤꯡꯗꯨꯒꯤ ꯃꯇꯨꯡ ꯏꯟꯅ ꯑꯩꯈꯣꯏꯅ ꯑꯗꯨꯗ ꯗꯤꯁꯥꯏꯠ ꯇꯧꯋꯦ ꯍꯥꯏꯇꯥꯔꯦ, ꯃꯦꯅꯦꯖꯃꯦꯟꯠꯀꯤ ꯄꯥꯔꯠꯁꯤꯃ꯫ ꯍꯣꯏ, ꯍꯣꯏ꯫ ꯑꯗꯨꯒ ꯃꯦꯟꯇꯦꯜ ꯏꯜꯅꯦꯁꯁꯦ, ꯁꯤꯁꯦ ꯀꯃꯥꯏꯅ ꯃꯦꯅꯦꯖ ꯇꯧꯕ, ꯑꯗꯨꯒ ꯔꯤꯗ꯭ꯌꯨꯁ ꯇꯧꯕꯒꯤ ꯃꯥꯒꯤ ꯁ꯭ꯇ꯭ꯔꯦꯁ, ꯁ꯭ꯇ꯭ꯔꯦꯟ ꯂꯩꯅꯕꯒꯤꯁꯤꯡꯁꯦ, ꯁꯤꯒꯤ ꯃꯇꯥꯡꯗꯗꯤ ꯗꯣꯛꯇꯔꯒꯤ ꯋꯥꯈꯜꯂꯣꯟ ꯈꯤꯇꯪ ꯃꯤꯌꯥꯝꯗ ꯑꯝꯇꯪ ꯊꯝꯕꯤꯌꯨꯅꯦ꯫ ꯔꯤꯗꯛꯁꯟ ꯍꯥꯏꯕꯗꯤ ꯑꯩꯈꯣꯏꯅ, ꯑꯣꯕꯚꯤꯌꯁꯂꯤ we know ꯗꯦꯠ, ꯑꯩꯈꯣꯏꯅ ꯑꯗꯨꯝ ꯁ꯭ꯇ꯭ꯔꯦꯁ ꯍꯟꯊꯍꯟꯕ ꯍꯥꯏꯁꯦ, ꯁ꯭ꯇ꯭ꯔꯦꯁ ꯃꯦꯅꯦꯖꯃꯦꯟꯠ ꯍꯥꯏꯁꯦ ꯌꯥꯝ ꯏꯝꯄꯣꯔꯇꯦꯟ ꯑꯣꯏꯔꯦꯗꯅ꯫ ꯁ꯭ꯇ꯭ꯔꯦꯁ ꯃꯦꯅꯦꯖꯃꯦꯟꯠꯁꯤꯗ ꯃꯈꯜ ꯃꯌꯥꯝ ꯑꯃꯃꯨꯛ ꯂꯩꯈ꯭ꯔꯦ꯫ ꯑꯩꯈꯣꯏ ꯊꯕꯛ ꯉꯥꯛꯇ ꯁꯨꯝ ꯇꯧꯔꯒ ꯂꯩꯕꯁꯨ ꯌꯥꯗꯕ ꯍꯥꯏꯇꯥꯔꯦ꯫ ꯊꯕꯛ ꯇꯧꯕꯗꯒꯤ ꯑꯩꯈꯣꯏꯒꯤ ꯏꯁꯥꯒꯤ ꯁꯦꯜꯐ ꯀꯦꯌꯔꯁꯤꯁꯨ ꯌꯥꯝ ꯃꯔꯨ ꯑꯣꯏꯕ꯫ ꯑꯩꯈꯣꯏꯅ ꯐꯤꯖꯤꯀꯦꯂꯤ ꯀꯦꯌꯔ ꯂꯧꯕ ꯈꯛ ꯅꯠꯇꯕ, ꯅꯣꯡꯃꯒꯤ ꯑꯩꯈꯣꯏꯒꯤ ꯐꯤꯖꯤꯀꯦꯂꯤ ꯀꯦꯌꯔ ꯂꯧꯕ, ꯁꯤ ꯈꯛꯇꯪ ꯅꯠꯇꯕꯗ ꯑꯩꯈꯣꯏꯒꯤ ꯋꯥꯈꯜꯒꯤ ꯑꯣꯏꯅꯁꯨ ꯈꯤꯇꯪ ꯀꯦꯌꯔ ꯂꯧꯕ ꯍꯥꯏꯇꯥꯔꯦ꯫ ꯀꯦꯌꯔ ꯂꯧꯕꯁꯤꯗ ꯑꯩꯈꯣꯏꯅ ꯌꯥꯝ ꯁ꯭ꯇ꯭ꯔꯦꯁ ꯂꯩꯔꯒꯗꯤ ꯃꯥꯒꯤ ꯁ꯭ꯇ꯭ꯔꯦꯁ ꯃꯦꯅꯦꯖꯃꯦꯟꯠ ꯈꯔ ꯂꯩ꯫ ꯁ꯭ꯇ꯭ꯔꯦꯁ ꯃꯦꯅꯦꯖꯃꯦꯟꯠꯗꯁꯨ ꯑꯃꯨꯛ ꯗꯤꯞ ꯕ꯭ꯔꯤꯗꯤꯡ, ꯑꯗꯒꯤ ꯑꯩꯈꯣꯏꯒꯤ JPMR, muscle relaxation ꯍꯥꯏꯅ ꯃꯥꯒꯤ ꯃꯈꯜ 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 ꯃꯌꯥꯝ ꯑꯃ ꯂꯩꯈ꯭ꯔꯦ꯫ ꯑꯗꯨꯃ ꯇꯧꯕ ꯌꯥꯏ꯫ ꯑꯗꯨꯗꯒꯤ ꯍꯦꯟꯅ ꯏꯝꯄꯣꯔꯇꯦꯟ, ꯑꯗꯨꯗꯒꯤꯁꯨ ꯑꯃꯨꯛ ꯈꯔ ꯑꯃꯃꯨꯛ ꯍꯦꯟꯅ ꯄ꯭ꯔꯤꯚꯦꯟꯁꯟꯒꯤ ꯂꯥꯏꯟꯗ ꯍꯥꯏꯇꯥꯔꯒꯗꯤ ꯑꯩꯈꯣꯏꯒꯤ ꯌꯣꯒꯥ, ꯃꯦꯗꯤꯇꯦꯁꯟ ꯍꯥꯏꯔꯤꯕꯁꯤꯡꯁꯤꯁꯨ ꯑꯩꯈꯣꯏꯅ ꯑꯦꯛꯁꯄꯔꯠꯁꯤꯡꯅ ꯃꯈꯣꯏꯗꯁꯨ ꯌꯥꯝ ꯀꯟꯅ ꯍꯧꯖꯤꯛꯁꯦ ꯌꯥꯝ ꯀꯟꯅ ꯐꯣꯀꯁꯁꯦ ꯄꯤꯔꯦ꯫ ꯑꯗꯨꯅ ꯃꯦꯟꯇꯦꯜ ꯏꯜꯅꯦꯁ ꯈꯛꯇꯪ ꯅꯠꯇꯕꯗ, ꯃꯦꯟꯇꯦꯜ ꯋꯦꯜ ꯕꯤꯌꯤꯡ ꯍꯥꯏꯕ ꯑꯃꯗ ꯐꯣꯀꯁ ꯇꯧꯔꯛꯑꯦꯕ ꯍꯧꯖꯤꯛꯇꯤ꯫ ꯏꯜꯅꯦꯁ ꯈꯛ ꯅꯠꯇꯕ, ꯂꯥꯏꯅꯥ ꯑꯃ ꯂꯩꯔꯦ, ꯑꯗꯨ ꯍꯤꯗꯥꯛ ꯊꯥꯔꯦ, ꯐꯍꯟꯈ꯭ꯔꯦ, ꯑꯗꯨ ꯅꯠꯇꯕ, ꯑꯩꯈꯣꯏꯒꯤ ꯂꯥꯏꯅꯥ ꯍꯟꯅ ꯂꯥꯛꯇꯕ, ꯋꯦꯜ ꯕꯤꯌꯤꯡ ꯑꯣꯏꯕ, ꯌꯥꯝꯅ ꯅꯨꯡꯉꯥꯏꯕ, ꯌꯥꯝꯅ ꯄꯨꯟꯁꯤꯁꯦ ꯃꯔꯦꯛ ꯃꯍꯥꯎ ꯂꯩꯅ ꯍꯤꯡꯕ ꯄꯨꯟꯁꯤ ꯑꯃ ꯑꯣꯏꯅꯕ ꯍꯣꯠꯅꯕꯤꯕ, ꯑꯗꯣꯝꯗ ꯍꯧꯖꯤꯛꯁꯦ ꯁꯤꯐ ꯇꯧꯕ ꯍꯧꯔꯛꯑꯦ ꯈꯔ ꯈꯔ꯫ ꯑꯗꯨꯅ ꯋꯦꯜ ꯕꯤꯌꯤꯡꯁꯤꯗ ꯑꯩꯈꯣꯏ ꯌꯥꯝ ꯐꯣꯀꯁ ꯇꯧꯕ ꯇꯥꯔꯒꯗꯤ ꯃꯁꯥꯅ ꯑꯗꯨꯝ ꯀꯦꯌꯔꯗꯨ ꯍꯦꯟꯒꯠꯂꯛꯑꯦ, ꯑꯗꯨꯒ ꯄ꯭ꯔꯤꯚꯦꯟꯁꯟꯗꯨ ꯂꯥꯛꯀꯗ꯭ꯔꯥ ꯍꯥꯏꯅ ꯈꯜꯂꯤ꯫ ꯍꯣꯏ꯫ ꯑꯗꯣ ꯃꯈꯥ ꯇꯥꯅ ꯑꯩꯈꯣꯏꯒꯤ ꯄꯨꯛꯅꯤꯡ ꯋꯥꯈꯜꯒꯤ ꯑꯅꯥꯕꯁꯤꯡꯁꯦ ꯂꯥꯏꯌꯦꯡꯕ ꯉꯝꯕꯒꯤ ꯆꯥꯡ, ꯉꯝꯗꯕꯒꯤ ꯆꯥꯡ ꯑꯅ ꯈꯥꯏꯗꯣꯛꯄꯒꯨꯝꯕ, ꯁꯤꯒꯨꯝꯕꯒꯨꯝꯕꯗꯤ ꯂꯩꯕꯤꯕ꯭ꯔꯥ, ꯀꯃꯥꯏꯅ ꯇꯧꯏ? ꯈꯥꯏꯗꯣꯛꯑꯦ꯫ ꯃꯁꯤꯁꯨ ꯑꯩꯈꯣꯏꯅ ꯁꯤꯚꯤꯌꯔꯤꯇꯤ ꯑꯣꯐ ꯏꯜꯅꯦꯁꯇꯨꯗ ꯂꯩꯌꯦꯕ꯫ ꯍꯥꯏꯕꯗꯤ ꯁꯝꯅ ꯍꯥꯏꯔꯕꯗ ꯁ꯭ꯀꯤꯖꯣꯐ꯭ꯔꯦꯅꯤꯌꯥꯗ ꯍꯥꯏꯔꯁꯦꯕ, ꯐꯣꯔ ꯑꯦꯛꯖꯥꯝꯄꯜ, ꯁ꯭ꯀꯤꯖꯣꯐ꯭ꯔꯦꯅꯤꯌꯥꯁꯤꯗ ꯑꯩꯈꯣꯏꯅ 30, 30, 30 ꯍꯥꯏꯅ ꯈꯥꯏꯗꯣꯛꯑꯦ꯫ 30% ꯑꯃꯗꯤ ꯃꯥꯏ ꯑꯥꯎꯠꯀꯝ ꯁ꯭ꯇꯗꯤꯁꯇ ꯍꯥꯏꯕ ꯃꯇꯝꯗ, 30% ꯑꯃꯗꯤ ꯍꯤꯗꯥꯛ ꯈꯔ ꯊꯥꯔꯒ ꯃꯥꯁꯦ ꯑꯗꯨꯝ ꯐꯈꯤ꯫ ꯍꯥꯏꯗꯤ ꯄ꯭ꯌꯣꯔꯂꯤ ꯃꯥ ꯁꯤꯝꯇꯝ ꯐ꯭ꯔꯤ ꯑꯣꯏꯈꯤꯅꯦꯕ꯫ ꯗꯥꯏꯒꯅꯣꯁꯤꯁꯇꯤ ꯂꯩꯍꯧꯔꯅꯤ ꯃꯥꯒꯤ ꯁ꯭ꯀꯤꯖꯣꯐ꯭ꯔꯦꯅꯤꯌꯥ, ꯕꯠ ꯐꯗꯤ ꯐꯈ꯭ꯔꯅꯤ, ꯁꯤꯝꯇꯝꯁꯇꯤ ꯂꯩꯔꯔꯣꯏꯕ꯫ 30% ꯑꯃꯅ ꯁꯤꯝꯇꯝꯁꯨ ꯂꯩꯅꯤ, ꯇꯧꯕꯇꯕꯨ ꯃꯦꯅꯦꯖꯦꯕꯜ ꯑꯣꯏꯒꯅꯦꯕ꯫ With medication, with therapy, with family support, ꯑꯗꯨꯃꯥꯏꯅ ꯃꯥꯁꯦ ꯃꯦꯅꯦꯖ ꯇꯧꯔꯒ ꯑꯗꯨꯝ ꯆꯠꯈꯤꯅꯦꯕ꯫ 30% ꯑꯃꯅ ꯃꯥꯒꯤ ꯑꯥꯎꯠꯀꯝꯁꯦ ꯌꯥꯝ ꯄꯣꯔ ꯑꯣꯏꯕ, ꯏꯚꯟ ꯃꯦꯗꯤꯀꯦꯁꯟ ꯊꯥꯔ ꯐꯥꯎꯕꯗ ꯑꯩꯈꯣꯏꯅ ꯉꯝꯗꯕ꯫ ꯃꯥꯒꯤ ꯀꯩꯅꯣꯁꯦ ꯂꯥꯛꯇꯕ, ꯍꯥꯏꯗꯤ ꯀꯥꯟꯅꯗꯕ ꯍꯥꯏꯇꯥꯔꯦ꯫ ꯑꯗꯨꯗ ꯑꯩꯈꯣꯏꯅ ꯉꯁꯥꯏꯒꯤ ꯑꯦꯟꯇꯤ ꯁꯥꯏꯀꯣꯇꯤꯛ ꯑꯅ ꯃꯥꯒꯤ ꯁ꯭ꯀꯤꯖꯣꯐ꯭ꯔꯦꯅꯤꯌꯥꯗ ꯊꯥꯔꯤꯕ ꯃꯦꯗꯤꯀꯦꯁꯟ ꯑꯅꯤꯁꯦ, ꯒ꯭ꯔꯨꯞ ꯍꯥꯏꯇꯥꯔꯦ꯫ ꯍꯥꯏꯔꯤꯕ ꯑꯦꯟꯇꯤ ꯁꯥꯏꯀꯣꯇꯤꯛ ꯃꯦꯗꯤꯀꯦꯁꯟꯁꯦ ꯑꯩꯈꯣꯏꯅ ꯑꯅꯤ, ꯇꯣꯉꯥꯟ ꯇꯣꯉꯥꯟꯕ ꯃꯦꯗꯤꯀꯦꯁꯟ ꯑꯅꯤ ꯊꯥꯅꯦꯕ꯫ ꯑꯅꯤꯁꯦ ꯊꯥꯔ ꯐꯥꯎꯕꯗ ꯃꯥꯁꯦ ꯏꯝꯄ꯭ꯔꯨꯚꯃꯦꯟ ꯂꯩꯇ꯭ꯔꯒꯗꯤ ꯑꯩꯈꯣꯏꯅ ꯇ꯭ꯔꯤꯠꯃꯦꯟ ꯔꯦꯖꯤꯁꯇꯦꯟ ꯁ꯭ꯀꯤꯖꯣꯐ꯭ꯔꯦꯅꯤꯌꯥꯅ ꯑꯃꯨꯛ ꯆꯠꯈꯤꯅꯦꯕ꯫ ꯑꯃꯨꯛ ꯆꯠꯈ꯭ꯔꯦꯕ, ꯈꯥꯏꯗꯣꯛꯈ꯭ꯔꯦꯕ꯫ ꯃꯥꯒꯤ ꯑꯃꯨꯛ ꯈꯤꯇꯪ ꯍꯦꯟꯅ ꯂꯨꯅ ꯃꯥꯁꯦ ꯇꯔꯃꯤꯅꯣꯂꯣꯖꯤꯗ ꯇ꯭ꯔꯤꯠꯃꯦꯟ ꯔꯦꯖꯤꯁꯇꯦꯟꯅꯤꯅ ꯍꯥꯏꯔꯒ ꯑꯃꯨꯛ ꯑꯗꯣꯝꯗ ꯑꯃꯨꯛ ꯆꯠꯈꯤꯗꯣꯏꯅꯤ꯫ ꯑꯗꯨꯅ ꯇ꯭ꯔꯤꯠꯃꯦꯟ ꯔꯦꯖꯤꯁꯇꯦꯟ ꯂꯥꯛꯈꯤ ꯇꯥꯔꯒꯗꯤ ꯑꯩꯈꯣꯏꯅ ꯃꯥꯁꯦ ꯑꯃꯨꯛꯀ ꯇ꯭ꯔꯤꯠꯃꯦꯟꯗꯪ ꯅꯠꯇꯕꯤꯗ ꯑꯩꯈꯣꯏꯒꯤ long term halfway home, long term residential care, ꯍꯥꯏꯗꯤ ꯑꯩꯈꯣꯏꯅ ꯀꯩꯅꯣꯗ ꯇꯤꯟꯕ ꯉꯝꯃꯛꯇꯕ, ꯅꯣꯔꯃꯦꯜꯂꯤ ꯃꯥꯒꯤ ꯑꯩꯈꯣꯏꯒꯤ ꯀꯝꯃ꯭ꯌꯨꯅꯤꯇꯤꯗ ꯇꯤꯟꯕ ꯉꯝꯃꯛꯇꯕꯒꯤ ꯃꯇꯨꯡ ꯏꯟꯅ ꯃꯉꯣꯟꯗ ꯂꯣꯡ ꯇꯔꯝ ꯀꯦꯌꯔꯒꯨꯝꯕ ꯀꯔꯤꯒꯨꯝꯕ ꯔꯤꯍꯦꯕꯤꯂꯤꯇꯦꯁꯟꯒꯨꯝꯕ ꯇꯧꯕꯤꯕ, ꯑꯗꯩ ꯚꯣꯀꯦꯁꯅꯦꯜ ꯇ꯭ꯔꯦꯅꯤꯡ ꯇꯧꯕꯤꯕ, ꯃꯥꯒꯤ ꯈꯨꯠꯁꯨ ꯈꯨꯠꯂꯥꯏ, ꯃꯥꯒꯤ ꯀꯩꯅꯣ ꯍꯩꯅꯕ ꯑꯗꯨꯃꯥꯏꯅ ꯇꯧꯔꯒ ꯍꯣꯠꯅꯕꯤꯕ, ꯑꯗꯨꯃꯥꯏꯅ ꯇꯧꯔꯒ ꯄꯨꯁꯜꯂꯛꯄ ꯍꯥꯏꯇꯥꯔꯦ꯫ ꯍꯜꯂꯒ ꯑꯃꯨꯛ ꯃꯥꯁꯦ ꯀꯝꯃ꯭ꯌꯨꯅꯤꯇꯤꯗ ꯊꯥꯡꯖꯟꯅꯕꯅ ꯑꯃꯨꯛ ꯍꯣꯠꯅꯗꯣꯏꯅꯤ꯫ ꯑꯗꯨꯗ ꯉꯁꯥꯏꯒꯤ ꯃꯦꯗꯤꯀꯦꯁꯟ, ꯀꯥꯎꯟꯁꯦꯂꯤꯡꯗꯨꯈꯛ ꯅꯠꯇꯕꯗ ꯑꯩꯈꯣꯏꯒꯤ ꯇ꯭ꯔꯦꯅꯤꯡ ꯑꯃꯃꯨꯛ ꯂꯥꯛꯈ꯭ꯔꯦꯕ꯫ ꯑꯗꯨꯅ ꯑꯃꯨꯛ ꯅꯦꯛꯁ ꯁ꯭ꯇꯦꯞꯇ ꯑꯃꯨꯛ ꯈꯤꯇꯪ ꯍꯦꯟꯅ ꯂꯨꯁꯜꯂꯛꯑꯒꯅ ꯑꯗꯣꯝꯗ ꯑꯃꯨꯛ ꯆꯠꯄ ꯍꯥꯏꯇꯥꯔꯦ꯫ ꯑꯗꯨꯒ ꯑꯩꯈꯣꯏ ꯄꯨꯛꯅꯤꯡ ꯋꯥꯈꯜꯒꯤ ꯂꯥꯏꯅꯥ ꯂꯥꯏꯑꯣꯡꯁꯤꯡꯁꯦ, ꯁꯤꯁꯤꯗꯩꯗ ꯑꯩꯈꯣꯏꯅ ꯅꯨꯡꯇꯤꯒꯤ ꯁꯤꯖꯤꯟꯅꯔꯤꯕ ꯆꯥꯔꯤꯕ ꯗꯥꯏꯠꯁꯦ, ꯆꯤꯟꯖꯥꯛꯁꯤꯒ ꯃꯔꯤ ꯂꯩꯅꯕ, ꯁꯤ ꯆꯥ ꯌꯥꯕ ꯌꯥꯏ ꯌꯥꯗꯦ ꯇꯧꯕ ꯑꯗꯨꯒꯨꯝꯕꯒꯤ ꯀꯃꯥꯏꯅ ꯂꯩꯕꯤ? ꯑꯗꯨꯒ ꯁꯤ ꯆꯥꯔꯗꯤ ꯍꯦꯟꯅ ꯐꯩ, ꯕ꯭ꯔꯦꯟꯒꯤ ꯍꯦꯜꯗꯤ ꯋꯦꯜꯗꯤ ꯑꯣꯏꯕ ꯈꯣꯠꯄ ꯑꯗꯨꯝꯕꯗ ꯀꯃꯥꯏꯅ ꯗꯣꯛꯇꯔꯒꯤ? ꯕ꯭ꯔꯦꯟ ꯐꯨꯗ ꯍꯥꯏꯇꯥꯔꯒꯗꯤ ꯑꯩꯈꯣꯏꯅ ꯃꯦꯃꯣꯔꯤꯁꯦ, ꯃꯔꯨꯑꯣꯏꯅ ꯃꯌꯥꯝꯅ ꯈꯟꯅꯔꯤꯁꯦ ꯃꯦꯃꯣꯔꯤꯁꯤꯅꯦꯕ꯫ ꯑꯩꯈꯣꯏꯅ ꯕ꯭ꯔꯦꯟ ꯐꯨꯗ, ꯕ꯭ꯔꯦꯟ ꯐꯨꯗ ꯍꯥꯏꯅ ꯍꯥꯏꯔꯤꯁꯦ, ꯑꯌꯥꯝꯕ ꯃꯇꯝꯗ ꯑꯉꯥꯡꯗ ꯌꯦꯡꯅꯕ ꯃꯇꯝꯗ ꯑꯩꯈꯣꯏ ꯀꯥꯎꯒꯟꯗꯕ, ꯃꯥꯁꯦ ꯀꯥꯎꯒꯜꯂꯤ, ꯂꯥꯏꯔꯤꯛ ꯇꯧꯕ ꯃꯇꯝꯗ ꯈꯔ ꯌꯥꯒꯟꯗꯦ, ꯂꯥꯏꯔꯤꯛ ꯅꯤꯡꯁꯤꯡꯅꯕ ꯈꯔ ꯍꯥꯏꯕꯤꯌꯨ ꯀꯥꯏꯅ ꯑꯗꯨꯃꯥꯏꯅ ꯕ꯭ꯔꯦꯟ ꯐꯨꯗ ꯔꯣꯝꯗ ꯑꯌꯥꯝꯕ ꯀꯩꯅꯣ ꯇꯧꯏ꯫ ꯑꯗꯨꯒ ꯑꯗꯨꯒꯤꯗꯤ ꯑꯩꯈꯣꯏꯅ ꯈꯪꯗꯅ ꯂꯩꯔꯕ ꯑꯣꯃꯦꯒꯥ 3 ꯐꯦꯇꯤ ꯑꯦꯁꯤꯗꯁ ꯑꯗꯣꯝꯗ ꯑꯃꯨꯛ ꯆꯠꯈ꯭ꯔꯦꯗꯅꯀꯣ, ꯑꯦꯟꯇꯤ ꯑꯣꯛꯁꯤꯗꯦꯟꯠꯁ, ꯚꯤꯇꯥꯃꯤꯟ A, C, E ꯑꯗꯣꯝꯗ ꯑꯃꯨꯛ ꯆꯠꯈ꯭ꯔꯦ꯫ ꯅꯣꯔꯃꯦꯜ ꯄꯤꯄꯜ ꯑꯃꯅ ꯑꯩꯈꯣꯏꯅ ꯌꯨꯁ ꯇꯧꯖꯕ ꯑꯗꯨꯃ ꯂꯩꯖꯔꯦ꯫ ꯑꯗꯨꯒ ꯑꯇꯣꯞꯄ ꯁꯤ ꯆꯤꯟꯖꯥꯛꯁꯤꯅ ꯁꯤꯒꯤ ꯂꯥꯏꯅꯥ ꯅꯥꯍꯜꯂꯤ ꯍꯥꯏꯕꯗꯤ ꯀꯩꯁꯨ ꯊꯣꯏꯗꯣꯛꯄ ꯑꯗꯨꯃꯥꯏꯅ ꯊꯦꯡꯅꯗꯦ꯫ ꯑꯗꯨꯒ ꯁꯤ ꯂꯥꯏꯅꯥꯁꯤ ꯅꯥꯔꯒꯗꯤ ꯁꯤ ꯆꯤꯟꯖꯥꯛ ꯆꯥꯕ ꯌꯥꯗꯦ ꯍꯥꯏꯕꯁꯨ ꯊꯣꯏꯗꯣꯛꯅ ꯂꯩꯇꯦ꯫ ꯇꯧꯕꯇꯕꯨ ꯉꯁꯥꯏꯒꯤ ꯑꯩꯈꯣꯏꯒꯤ ꯁꯝꯅ ꯍꯥꯏꯔꯕꯗ ꯗꯥꯏꯕꯤꯇꯤꯁ ꯅꯥꯕ ꯑꯃꯒ ꯗꯤꯄ꯭ꯔꯦꯁꯟ ꯅꯥꯕ ꯑꯃꯒ ꯑꯅꯤꯃꯛ ꯅꯥꯔꯦ ꯈꯜꯂꯁꯦꯕ꯫ ꯑꯗꯨ ꯑꯅꯤꯃꯛ ꯅꯥ ꯇꯥꯔꯒꯗꯤ ꯑꯩꯈꯣꯏꯅ ꯗꯥꯏꯕꯤꯇꯤꯁ ꯑꯦꯟ ꯗꯤꯄ꯭ꯔꯦꯁꯟ ꯅꯥꯕ ꯃꯇꯝꯗ ꯑꯩꯈꯣꯏꯅ ꯍꯤꯗꯥꯛ ꯊꯥꯕ ꯃꯇꯝꯗ ꯃꯦꯗꯤꯀꯦꯁꯟ ꯈꯔ ꯂꯩꯌꯦꯕ, ꯑꯩꯈꯣꯏꯒꯤ ꯁꯨꯒꯔ ꯍꯦꯟꯒꯠꯍꯟꯕ꯫ ꯁꯥꯏꯀꯤꯌꯥꯇ꯭ꯔꯤꯛ ꯃꯦꯗꯤꯀꯦꯁꯟꯗ ꯈꯔ ꯁꯨꯒꯔꯗ ꯀꯟꯇ꯭ꯔꯣꯜ ꯇꯧꯕ ꯉꯝꯗꯕ ꯑꯗꯨꯒꯨꯝꯕ ꯂꯩ꯫ ꯑꯗꯨꯗ ꯑꯩꯈꯣꯏꯅ ꯑꯗꯨꯒꯤꯗꯨ ꯄꯤꯗ ꯇꯥꯕ꯫ ꯑꯗꯨꯅ ꯑꯗꯣꯝꯗ ꯑꯣꯏꯅ ꯆꯠꯈ꯭ꯔꯦ꯫ ꯃꯦꯗꯤꯀꯦꯁꯟꯗ ꯄꯤꯕ ꯌꯥꯕ ꯌꯥꯗꯕꯗ ꯑꯣꯏꯅ ꯆꯠꯈ꯭ꯔꯦ꯫ ꯆꯥꯕ ꯌꯥꯕ ꯌꯥꯗꯕꯗꯨꯅ ꯑꯗꯨꯅ ꯑꯇꯣꯞꯄ ꯑꯃꯗ ꯑꯃꯨꯛ, ꯍꯥꯏꯗꯤ ꯑꯗꯨꯃꯥꯏꯅ ꯂꯩꯇꯦ ꯍꯥꯏꯇꯥꯔꯦ꯫ ꯍꯣꯏ, ꯑꯗꯨꯒ ꯑꯉꯥꯡꯁꯤꯡꯗ ꯑꯩꯈꯣꯏꯅ ꯄꯤꯛꯏꯉꯩꯗꯒꯤ ꯍꯧꯅ ꯍꯧꯖꯤꯛꯇꯤ ꯕ꯭ꯔꯦꯟ ꯐꯅꯕꯅꯤ, ꯁꯤ ꯇꯧꯅꯕꯅꯤ, ꯃꯦꯗꯤꯀꯦꯁꯟ ꯑꯃꯁꯨ ꯃꯌꯥꯝꯅꯁꯨ ꯑꯃ ꯅꯣꯔꯃꯦꯜ ꯁꯤꯖꯤꯟꯅꯕ ꯑꯃꯗꯤ ꯑꯗꯨꯝ ꯊꯦꯡꯅꯩꯗꯅ꯫ ꯁꯤꯗꯤ ꯑꯗꯨꯝ ꯀꯥꯟꯅꯕ꯭ꯔꯥ, ꯀꯃꯥꯏꯅ? ꯅꯨꯇ꯭ꯔꯣꯄꯤꯛ ꯗ꯭ꯔꯒꯁ ꯍꯥꯏ ꯑꯩꯈꯣꯏꯅ꯫ ꯅꯨꯇ꯭ꯔꯣꯄꯤꯛ ꯗ꯭ꯔꯒꯁ ꯍꯥꯏꯁꯦ ꯑꯩꯈꯣꯏꯒꯤ ꯕ꯭ꯔꯦꯟꯒꯤ ꯀꯩꯅꯣꯁꯦ, ꯄ꯭ꯔꯗꯛꯇꯤꯚꯤꯇꯤ ꯈꯔ ꯍꯦꯟꯒꯠꯍꯜꯂꯦ, ꯑꯩꯈꯣꯏ ꯀꯣꯒꯅꯤꯇꯤꯞ ꯑꯦꯟꯍꯥꯟꯁꯔ ꯍꯥꯏꯅ ꯍꯥꯏ꯫ ꯃꯁꯤꯒꯤ ꯑꯦꯕꯤꯗꯦꯟꯁꯁꯨ ꯈꯔ ꯃꯈꯩꯗꯤ ꯑꯗꯨꯝ ꯂꯩ꯫ ꯑꯗꯨꯒ ꯁ꯭ꯇꯗꯤꯁꯅ ꯍꯥꯏꯕꯗꯗꯤ ꯂꯩꯌꯦꯅ ꯍꯥꯏ꯫ ꯑꯗꯨꯒ ꯄꯔꯁꯅꯦꯜꯂꯤꯗꯤ ꯑꯩꯈꯣꯏꯅ ꯑꯃꯨꯛ ꯑꯗꯨꯒꯤ, ꯑꯩꯈꯣꯏꯒꯤ ꯃꯅꯤꯄꯨꯔꯒꯤ ꯑꯣꯏꯅꯗꯤ ꯑꯩꯈꯣꯏꯅ, ꯑꯩꯒꯤ ꯑꯣꯏꯅꯗꯤ ꯍꯧꯖꯤꯛꯃꯛꯇꯤ ꯑꯗꯨꯃꯥꯏꯅ ꯁ꯭ꯇꯗꯤ ꯇꯧꯕꯃꯛꯇꯤ ꯇꯧꯗ꯭ꯔꯤꯕꯅꯤꯅ ꯑꯩ ꯆꯞ ꯆꯥꯅ ꯃꯗꯨꯃꯛ ꯀꯥꯟꯅꯩ ꯀꯥꯟꯅꯗꯦꯃꯛꯇꯨꯗꯤ ꯍꯥꯏꯕ ꯌꯥꯗꯦ꯫ ꯇꯧꯕꯇꯕꯨ ꯑꯣꯚꯔꯑꯣꯜ ꯌꯦꯡꯕ ꯃꯇꯝꯗ ꯀꯣꯒꯅꯤꯇꯤꯞ ꯑꯦꯟꯍꯥꯟꯁꯔꯒꯤ ꯑꯗꯨꯝ ꯀꯥꯟꯅꯕ ꯈꯔꯗꯤ ꯂꯩꯌꯦꯅ ꯂꯥꯏꯔꯤꯛꯅꯗꯤ ꯍꯥꯏꯕ ꯃꯇꯝꯗ ꯑꯗꯨꯃꯥꯏꯅ ꯑꯗꯨꯝ ꯌꯥꯝ ꯅꯨꯡꯉꯥꯏꯖꯩ꯫ ꯑꯗꯨꯒ ꯑꯩꯈꯣꯏ ꯃꯇꯝꯁꯨ ꯂꯩꯁꯤꯜꯂꯛꯇꯕꯅꯤꯅ ꯂꯣꯏꯁꯤꯜꯂꯛꯄꯁꯤꯗ ꯗꯣꯛꯇꯔꯅ ꯄꯨꯛꯅꯤꯡ ꯋꯥꯈꯜꯒꯤ ꯂꯥꯏꯅꯥ ꯂꯥꯏꯑꯣꯡꯁꯤꯡ ꯑꯁꯤꯗ ꯑꯩꯈꯣꯏꯅ ꯅꯥꯍꯟꯗꯅꯕ, ꯑꯗꯩ ꯋꯥꯈꯜ ꯅꯨꯡꯉꯥꯏꯅ ꯊꯝꯅꯕ ꯁꯤꯒꯤ ꯃꯇꯥꯡꯁꯤꯗ ꯃꯤꯌꯥꯝꯗ ꯗꯣꯛꯇꯔꯒꯤ ꯑꯣꯏꯕ ꯃꯦꯁꯦꯖ ꯑꯝꯇꯪ ꯑꯔꯣꯏꯕꯗ ꯄꯤꯕꯤꯌꯨ꯫ ꯃꯌꯥꯝꯗ ꯄꯤꯅꯤꯡꯕ ꯃꯦꯁꯦꯖ ꯍꯥꯏꯕꯕꯨ ꯑꯩꯈꯣꯏꯅ ꯌꯥꯔꯤꯈꯩ ꯑꯩꯈꯣꯏꯒꯤ ꯑꯋꯦꯔꯅꯦꯁ ꯁꯟꯗꯣꯛꯄꯤꯕ ꯍꯥꯏꯇꯥꯔꯦ꯫ ꯑꯩꯅ ꯀꯔꯤꯒꯨꯝꯕ ꯀꯅꯥꯒꯨꯝꯕ ꯑꯃꯗꯒꯤ ꯃꯁꯤꯒꯤ ꯌꯥꯝꯅ ꯃꯔꯤꯛ ꯆꯨꯝꯕ ꯋꯥꯐꯝ ꯈꯔ ꯇꯥ ꯇꯥꯔꯒꯗꯤ ꯑꯗꯨꯒꯤꯗꯣ ꯑꯩꯒꯤ ꯏꯃꯨꯡ ꯃꯅꯨꯡ, ꯑꯩꯒꯤ ꯊꯪꯅꯕꯁꯤꯡꯗ ꯍꯥꯏꯕꯤꯕ꯫ ꯑꯗꯒꯤ ꯑꯩꯈꯣꯏꯒꯤ ꯀꯅꯥꯒꯨꯝꯕꯅ ꯌꯥꯝ ꯄꯨꯛꯅꯤꯡ ꯌꯥꯝ ꯁꯣꯠꯊꯔꯛꯄ ꯃꯇꯝꯗ, ꯌꯥꯝꯅ ꯋꯥꯈꯜ ꯌꯥꯝ ꯄꯤꯛꯁꯜꯂꯛꯄ ꯃꯇꯝꯗ ꯁꯄꯣꯔꯇꯤꯞ ꯑꯣꯏꯕ ꯍꯥꯏꯇꯥꯔꯦ꯫ ꯑꯩ ꯂꯩꯔꯤ ꯍꯥꯏꯕ ꯋꯥꯍꯩꯁꯤꯃ ꯍꯥꯏꯕꯤꯕ꯫ ꯑꯗꯨꯃꯥꯏꯅ ꯇꯧꯔꯒ ꯑꯩꯈꯣꯏꯅ ꯑꯩꯈꯣꯏ ꯃꯁꯦꯟ ꯑꯃꯅ ꯑꯃ ꯁꯄꯣꯔꯠ ꯇꯧꯅꯔꯒ, ꯑꯃꯅ ꯑꯃ ꯍꯦꯜꯞ ꯇꯧꯅ ꯇꯥꯔꯒꯗꯤ ꯑꯩꯈꯣꯏꯒꯤ ꯈꯨꯟꯅꯥꯏꯁꯤ ꯌꯥꯝ ꯍꯦꯟꯅ ꯑꯩꯈꯣꯏꯒꯤ ꯋꯦꯜ ꯕꯤꯏꯡ ꯌꯥꯝꯅ ꯐꯕ ꯑꯗꯨꯒꯨꯝꯕ ꯈꯨꯟꯅꯥꯏ ꯑꯃ ꯑꯣꯏꯔꯛꯄꯗ ꯃꯇꯦꯡ ꯇꯧꯒꯗ꯭ꯔꯥ ꯍꯥꯏꯅ ꯈꯜꯂꯤ꯫ ꯑꯗꯨꯒꯤꯁꯨ ꯃꯊꯛꯇ ꯑꯃꯈꯛꯇꯪ ꯑꯩ ꯑꯃ ꯍꯥꯏꯖꯍꯧꯒꯦ꯫ ꯑꯩꯈꯣꯏꯒꯤ ꯅꯦꯁꯅꯦꯜ ꯃꯦꯟꯇꯦꯜ ꯍꯦꯜꯊ ꯄ꯭ꯔꯣꯒ꯭ꯔꯥꯝꯅ ꯑꯩꯈꯣꯏꯒꯤ ꯇꯦꯂꯤ ꯃꯥꯅꯁ 24/7 ꯑꯩꯈꯣꯏ ꯍꯦꯜꯞꯂꯥꯏꯟ ꯅꯝꯕꯔ ꯑꯃꯁꯨ ꯂꯩ꯫ ꯑꯗꯨꯗ 14416 ꯍꯥꯏꯅ꯫ ꯑꯗꯨꯒꯤ ꯍꯦꯜꯞꯂꯥꯏꯟ ꯅꯝꯕꯔꯗꯨꯗꯁꯨ ꯑꯩꯈꯣꯏ ꯀꯥꯎꯟꯁꯤꯂꯔꯁꯤꯡ ꯄꯨꯡ 24 ꯂꯩꯔꯦ ꯍꯧꯖꯤꯛꯇꯤ꯫ ꯑꯗꯨꯅ ꯑꯦꯅꯤ ꯇꯥꯏꯝ ꯑꯩꯈꯣꯏ ꯋꯥꯈꯜ ꯅꯨꯡꯉꯥꯏꯇꯕ ꯑꯣꯔ ꯑꯅꯥꯕ ꯍꯤꯗꯥꯛꯀꯤ ꯃꯔꯝꯗꯕꯨ ꯑꯣꯏꯔꯁꯨ ꯑꯗꯨꯃꯥꯏꯅ ꯀꯔꯤꯒꯨꯝꯕ ꯍꯪꯅꯤꯡ ꯈꯣꯠꯅꯤꯡꯕ ꯂꯩ ꯇꯥꯔꯒꯗꯤ ꯍꯥꯏꯔꯤꯕ ꯅꯝꯕꯔꯗꯨꯗꯁꯨ ꯀꯣꯜ ꯇꯧꯔꯒ ꯃꯌꯥꯝ ꯑꯗꯨꯒꯤ ꯀꯥꯟꯅꯕꯗꯨꯁꯨ ꯑꯗꯨꯝ ꯂꯧꯕꯤꯌꯣꯅ ꯍꯥꯏꯖꯔꯒꯦ ꯂꯣꯏꯁꯤꯟꯖꯔꯒꯦ꯫ Thank you. ꯌꯥꯝ ꯅꯨꯡꯉꯥꯏꯖꯩ ꯗꯣꯛꯇꯔꯅ ꯃꯃꯜ ꯅꯥꯏꯗ꯭ꯔꯕ ꯋꯥꯐꯝ ꯀꯌꯥ ꯑꯃ ꯊꯝꯕꯤꯔꯦ꯫ ꯑꯗꯨꯒ ꯑꯔꯣꯏꯕꯗ ꯑꯩꯈꯣꯏꯒꯤ ꯇꯦꯂꯤꯃꯥꯅꯁ ꯍꯦꯜꯞꯂꯥꯏꯟ ꯅꯝꯕꯔ, ꯇꯦꯂꯤꯐꯣꯟ ꯅꯝꯕꯔ 14416 ꯑꯁꯤꯗ ꯃꯤꯌꯥꯝꯒꯤ ꯑꯄꯥꯝꯕ ꯄꯨꯝꯅꯃꯛ, ꯈꯪꯅꯤꯡꯕ ꯄꯨꯝꯅꯃꯛ ꯍꯪꯉꯛꯄ ꯌꯥꯒꯅꯤ ꯍꯥꯏꯕꯒꯤ ꯈꯨꯗꯣꯡꯆꯥꯕ ꯐꯪꯒꯅꯤ ꯍꯥꯏꯕꯁꯤꯃꯁꯨ ꯊꯝꯕꯤꯔꯦ꯫ ꯃꯃꯜ ꯅꯥꯏꯗ꯭ꯔꯕ ꯋꯥꯐꯝ ꯀꯌꯥ ꯉꯁꯤꯒꯤ ꯇꯣꯛ ꯁꯣ ꯑꯁꯤꯗ ꯊꯝꯕꯤꯕꯒꯤꯗꯃꯛ ꯑꯥꯏꯁꯀꯣꯝ ꯃꯤꯗꯤꯌꯥꯒꯤ ꯃꯥꯏꯀꯩꯗꯒꯤ ꯗꯣꯛꯇꯔꯕꯨꯁꯨ ꯍꯟꯅ ꯍꯟꯅ ꯊꯥꯒꯠꯆꯔꯤ꯫ ꯍꯧꯖꯤꯛ ꯂꯦꯡꯁꯤꯟꯕꯤꯔꯤꯕ ꯗꯣꯛꯇꯔ MD Abdul Sabir, MD Psychiatry, District Nodal Officer, District Mental Health Program, Imphal East District, ꯑꯥꯏꯁꯀꯣꯝꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯂꯣꯏꯅꯅ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨꯁꯨ ꯑꯃꯨꯛꯀ ꯍꯟꯅ ꯈꯨꯔꯨꯝꯖꯔꯤ꯫ ꯃꯇꯥꯡ ꯑꯁꯤꯗ ꯀꯥꯏꯅꯅꯕ ꯌꯥꯊꯪ ꯅꯤꯖꯔꯤ꯫